ꯑꯍꯥꯟꯕꯃꯛꯇꯗ Leichal Radio Live Channel ꯒꯤ listener ꯈꯨꯗꯤꯡꯃꯛꯄꯨ ꯇꯔꯥꯝ ꯅꯣꯛꯆꯔꯤ ꯑꯩꯈꯣꯏꯅ ꯃꯃꯥꯡꯗ ꯍꯥꯞꯆꯈ꯭ꯔꯕ ꯆꯟ ꯑꯣꯅ ꯏꯕꯤꯕ ꯀꯅꯥꯒꯤ ꯃꯔꯥꯜꯅꯣ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯑꯃꯨꯛ ꯄꯨꯗꯨꯅ ꯂꯥꯛꯆꯔꯤ ꯃꯌꯥꯝ ꯄꯨꯟꯅ ꯇꯥꯃꯤꯟꯅꯔꯁꯤ ꯊꯕꯥ ꯅꯪꯕꯨ ꯋꯥꯈꯜ ꯈꯜꯂꯨꯗ ꯑꯩꯗꯤ ꯉꯝꯃꯔꯣꯏ ꯍꯥꯏꯈꯤꯕ ꯋꯥꯁꯤꯅ ꯂꯣꯏꯔꯦ ꯑꯩ ꯃꯈꯣꯏꯒꯤ ꯃꯌꯨꯝꯗꯨꯗ ꯑꯃꯨꯛ ꯐꯥꯎꯕ ꯈꯣꯡꯒꯨꯜ ꯇꯥꯔꯔꯣꯏ ꯁꯥꯎꯔꯤꯉꯩꯗ ꯂꯧꯕ ꯐꯤꯔꯦꯞꯁꯦ ꯑꯐꯕ ꯄꯤꯒꯟꯗꯕꯅꯤ ꯋꯥꯈꯜ ꯃꯨꯟꯅ ꯈꯜꯂꯨ ꯍꯌꯦꯡ ꯅꯠꯇ꯭ꯔꯣ ꯃꯈꯣꯏꯒꯤ ꯑꯍꯜꯁꯤꯡ ꯂꯥꯛꯀꯅꯤ ꯍꯥꯏꯕꯗꯨꯕꯣ ꯍꯣꯏ ꯏꯆꯦ ꯌꯦꯡꯉꯣꯏ ꯃꯃꯥ ꯅꯪꯁꯨ ꯅꯆꯥꯁꯤ ꯊꯤꯝꯖꯤꯜꯂꯨ ꯑꯉꯥꯡ ꯑꯅꯤꯁꯤ ꯀꯥꯏꯅꯍꯟꯅꯤꯡꯗꯦ ꯍꯜꯂꯛꯑꯒ ꯂꯩꯕ ꯍꯥꯏꯕꯁꯤ ꯐꯖꯕ ꯋꯥ ꯑꯣꯏꯗꯦ ꯑꯗꯨꯅꯅꯦ ꯃꯨꯟꯅ ꯈꯜꯂꯨꯀꯣ ꯈꯪꯗ꯭ꯔꯦꯗ ꯏꯆꯦ ꯊꯕꯥꯅ ꯃꯔꯣꯜ ꯑꯃ ꯅꯨꯡ ꯑꯇꯦꯛꯄꯁꯤ ꯃꯉꯥꯏ ꯁꯝꯕ ꯌꯥꯗꯦ ꯃꯥꯅ ꯂꯩꯕꯗ ꯅꯨꯡꯉꯥꯏꯇ꯭ꯔꯦ ꯍꯥꯏꯔꯕꯅꯤꯅ ꯑꯉꯥꯡ ꯌꯥꯎꯕꯁꯨ ꯅꯠꯇꯦ ꯌꯨꯝꯁꯤꯗ ꯁꯨꯝ ꯂꯩꯖꯔꯁꯅꯨ ꯍꯥꯏꯅ ꯈꯜꯂꯤꯕ ꯑꯁ ꯃꯃꯥ ꯅꯪꯅ ꯅꯆꯥꯒꯤ ꯄꯨꯛꯅꯤꯡ ꯊꯦꯝꯖꯤꯟꯒꯗ꯭ꯔꯥ ꯍꯥꯏꯔꯒ ꯑꯗꯨꯝꯅ ꯏ ꯍꯥꯞꯄꯗꯤ ꯌꯥꯔꯔꯣꯏ ꯈꯪꯗꯦ ꯑꯗꯨ ꯑꯗꯥ ꯋꯥꯈꯜꯗꯣ ꯇꯔꯦꯠ ꯇꯔꯥ ꯊꯣꯛꯅ ꯈꯟꯈꯣꯀꯣ ꯁꯥꯒꯩꯒꯤ ꯑꯍꯜꯁꯤꯡꯗꯨ ꯋꯥꯐꯝꯁꯤ ꯍꯥꯏꯔꯝꯂꯒ ꯍꯟꯈ꯭ꯔꯦ ꯃꯈꯣꯏꯁꯨ ꯊꯕꯥ ꯃꯃꯥ ꯃꯆꯥꯗ ꯋꯥ ꯍꯥꯏꯕꯁꯤ ꯇꯜꯂꯕꯅꯤ ꯑꯗꯨꯕꯨ ꯁꯥꯒꯩꯒꯤ ꯃꯤꯡꯆꯠ ꯊꯤꯅꯤ ꯈꯟꯗꯨꯅ ꯃꯈꯣꯏꯁꯨ ꯑꯗꯨꯛ ꯌꯥꯎꯔꯨꯕꯒꯤ ꯋꯥꯅꯤ ꯏꯃꯥ ꯑꯩꯅ ꯌꯨꯝꯁꯤꯗ ꯍꯜꯂꯛꯄꯁꯤ ꯀꯩꯗꯧꯔꯒꯦ ꯏꯃꯥ ꯏꯆꯥꯇꯪ ꯂꯩꯕꯁꯤꯗ ꯃꯈꯣꯏꯅ ꯑꯁꯨꯛ ꯌꯥꯝ ꯌꯦꯡꯁꯤꯜꯂꯤꯁꯤ ꯀꯩꯒꯤꯅꯣ ꯈꯪꯗ꯭ꯔꯦꯗ ꯏꯕꯦꯝꯃ ꯏꯃꯥꯕꯨ ꯀꯔꯤ ꯍꯥꯏꯗꯣꯏꯅꯣ ꯑꯩ ꯌꯨꯝꯗꯨꯗ ꯂꯩꯕ ꯁꯨꯛꯉꯝ ꯉꯝꯃꯔꯣꯏꯕ ꯑꯗꯨꯗꯅꯤ ꯂꯨꯔꯤꯕꯁꯤ ꯀꯅꯥꯒꯤ ꯋꯥꯕꯨ ꯇꯥꯒꯗꯧꯔꯤꯕꯅꯣ ꯏꯃꯥ ꯀꯣꯛ ꯁꯥꯏ ꯏꯕꯦꯝꯃ ꯊꯕꯥꯒꯤ ꯃꯃꯥꯁꯤ ꯏꯄꯪ ꯄꯪꯖꯩ ꯃꯥꯒꯤ ꯑꯣꯏꯕ ꯐꯤꯔꯦꯞ ꯑꯃꯠꯇ ꯂꯦꯞꯄ ꯉꯝꯖꯗꯦ ꯇꯁꯦꯡꯅ ꯍꯥꯏꯔꯕꯗ ꯊꯕꯥꯁꯤ ꯂꯨꯈ꯭ꯔꯥꯕꯤ ꯃꯆꯥꯅꯤ ꯃꯍꯥꯛ ꯀꯥ ꯍꯦꯟꯅ ꯃꯃꯥꯅ ꯂꯨꯅ ꯇꯧꯏ ꯃꯄꯥꯅ ꯊꯝꯂꯝꯕ ꯂꯧꯌꯥꯝꯗꯨ ꯌꯦꯡꯁꯤꯟꯗꯨꯅ ꯃꯃꯥ ꯃꯆꯥ ꯋꯥꯠꯇ ꯄꯥꯗꯅ ꯂꯩꯕꯅꯤ ꯑꯗꯨꯃꯛꯅ ꯃꯍꯥꯛ ꯃꯤꯁꯨ ꯀꯌꯥ ꯎꯁꯤꯠꯇꯦ ꯃꯊꯪꯒꯤ ꯅꯨꯃꯤꯠꯅꯤ ꯑꯌꯨꯛꯇꯨꯗ ꯊꯕꯥꯒꯤ ꯃꯥꯡꯒꯣꯜꯗ ꯃꯤ 10ꯃꯨꯛ ꯐꯝꯂꯤ ꯏꯕꯦꯝꯃ ꯌꯨꯝ ꯆꯠꯁꯤꯅꯦ ꯅꯪꯕꯣ ꯏꯃꯨꯡ ꯑꯃꯗ ꯂꯩꯃꯤꯟꯅꯕ ꯍꯥꯏꯕꯁꯦ ꯅꯣꯡ ꯐꯥꯗꯣꯛ ꯈꯠꯅ ꯆꯩꯅꯕ ꯃꯁꯥꯅ ꯇꯥꯔꯕꯅꯤ ꯃꯁꯤꯅ ꯌꯨꯝꯕꯥꯜ ꯀꯥꯏꯕ ꯍꯧꯅꯗꯦꯀꯣ ꯑꯍꯜꯁꯤꯡꯅ ꯍꯥꯏꯔꯤꯕꯗꯨ ꯇꯥꯔꯒ ꯊꯕꯥꯅ ꯃꯃꯥꯗ ꯏꯪꯒꯤꯠ ꯇꯧꯏ ꯇꯥꯗ ꯏꯅꯝꯃ ꯁꯨꯝꯗꯧꯕꯅꯤ ꯏꯆꯥ ꯅꯨꯄꯤꯁꯦ ꯑꯩꯅꯁꯨ ꯋꯥꯔꯛ ꯋꯥꯇꯦꯝꯕ ꯌꯧꯈꯤꯗ꯭ꯔ ꯃꯥꯜꯂꯦ ꯑꯗꯨꯅ ꯇꯥꯗ ꯏꯅꯝꯃꯒꯤ ꯌꯨꯝꯗꯨꯗ ꯏꯆꯥꯅ ꯑꯌꯦꯠꯄ ꯑꯣꯏꯕꯗꯣ ꯃꯃꯥ ꯑꯃ ꯑꯣꯏꯅ ꯅꯨꯡꯉꯥꯏꯖꯗꯦ ꯑꯗꯨꯅ ꯏꯆꯥꯁꯦ ꯌꯨꯝꯁꯤꯗ ꯂꯩꯖꯔꯁꯅꯨ ꯀꯔꯤꯅꯣꯅꯦ ꯏꯅꯥꯎ ꯅꯪꯒꯤ ꯋꯥꯗꯨꯕꯣ ꯅꯆꯥꯅꯤ ꯅꯌꯥꯅꯤ ꯑꯣꯛꯇꯁꯤꯡꯗꯗꯣ ꯍꯩꯅ ꯇꯥꯟꯅꯔꯒ ꯊꯣꯛꯀꯗꯕ ꯋꯥꯁꯤꯕꯨ ꯍꯦꯛꯇ ꯐꯠ ꯀꯛꯊꯠꯄꯗꯨꯕꯨ ꯍꯧꯅꯔꯤꯕ꯭ꯔꯣ ꯏꯅꯝꯃ ꯅꯆꯜꯅ ꯍꯥꯏꯖꯔꯤꯁꯦ ꯑꯗꯨ ꯑꯗꯥꯒꯤ ꯋꯥ ꯅꯠꯇꯦ ꯏꯆꯥꯅ ꯁꯣꯏꯕꯅꯤ ꯑꯗꯨꯅꯅꯦ ꯏꯆꯥꯒꯤ ꯏꯖꯠꯗꯥꯕꯤ ꯑꯃꯠꯇ ꯂꯧꯖꯔꯣꯏꯀꯣ ꯑꯩ ꯏꯕꯦꯝꯃ ꯋꯥꯗꯣ ꯏꯁꯤꯡ ꯆꯪꯉꯦ ꯏꯆꯥꯅ ꯁꯣꯏꯕꯅꯤ ꯍꯥꯏꯔꯒ ꯌꯥꯔꯕ꯭ꯔꯣ ꯅꯨꯄꯥ ꯃꯌꯨꯝ ꯑꯩꯈꯣꯏꯒꯤꯗꯤ ꯏꯖꯠ ꯂꯩꯇꯕ꯭ꯔꯣ ꯌꯨꯝ ꯄꯥꯟꯕꯕꯨ ꯐꯥꯒꯤꯔꯅꯦ ꯑꯉꯥꯡ ꯆꯥꯛ ꯊꯣꯡꯕꯤ ꯁꯥꯟꯅꯕ꯭ꯔꯣ ꯁꯤꯅꯅꯤꯗꯅ ꯏꯆꯥꯅ ꯌꯨꯝꯗꯨꯗ ꯍꯜꯂꯨ ꯌꯥꯗ꯭ꯔꯤꯕꯁꯤꯗꯤ ꯌꯥꯔꯦ ꯋꯥꯁꯤ ꯌꯥꯝꯅ ꯁꯥꯡꯅ ꯉꯥꯡꯅꯔꯔꯣꯏꯁꯤ ꯋꯥ ꯂꯣꯏꯁꯤꯟꯅꯅꯕ ꯇꯧꯔꯁꯤ ꯏꯆꯥꯅ ꯂꯩꯅꯤꯡꯗ꯭ꯔꯦ ꯍꯥꯏꯔꯕꯅꯤꯅ ꯎꯄꯥꯏ ꯂꯩꯇ꯭ꯔꯦ ꯐꯔꯦ ꯅꯈꯣꯏꯅ ꯑꯗꯨꯝꯅ ꯈꯜꯂꯕꯅꯤ나 ꯀꯥꯏꯅꯕ ꯇꯥꯔꯦꯗꯅ ꯊꯕꯥꯗꯣ ꯑꯅꯤꯔꯛ ꯁꯨꯅ ꯋꯥꯈꯜꯗꯣ ꯈꯟꯊꯈꯤꯗ꯭ꯔꯗꯨꯅ ꯑꯗꯨꯃꯛ ꯋꯥ ꯂꯣꯏꯁꯤꯟꯅꯈ꯭ꯔꯤ ꯅꯨꯄꯥ ꯃꯌꯨꯝꯗꯒꯤ ꯑꯎꯟꯄꯣꯠ ꯂꯧꯔꯨꯔꯤ ꯉꯁꯤ ꯃꯥꯅ ꯍꯥꯏꯒꯠꯂꯤꯕ ꯃꯉꯛ ꯅꯣꯡꯃꯗꯤ ꯇꯦꯛꯀꯅꯤ ꯈꯟꯈꯤꯗ꯭ꯔꯦ ꯊꯕꯥꯗꯣ ꯇꯥꯕ꯭ꯔꯣ ꯅꯨꯄꯤ ꯑꯩꯅ ꯂꯪꯐꯩꯗ ꯂꯩꯔꯤꯉꯩ ꯅꯪꯒꯤ ꯍꯩꯅꯕꯤꯗꯣ ꯁꯦꯝꯇꯣꯛꯎꯀꯣ ꯏꯃꯥꯒ ꯈꯠꯅ ꯆꯩꯅꯗꯅ ꯅꯤꯡꯊꯤꯖꯅ ꯂꯩꯔꯝꯃꯨ ꯍꯣꯏ ꯕꯥꯞ ꯑꯩ ꯕꯥꯞ ꯇꯥꯏꯌꯦ ꯍꯥꯏꯔꯨꯔꯒꯅ ꯕꯥꯞ ꯇꯥꯏꯗꯀꯣ ꯀꯔꯤꯗ ꯇꯥꯔꯤꯕ ꯕꯥꯞꯅꯣ ꯈꯪꯗꯦ ꯅꯣꯡꯃꯇ ꯋꯥꯈꯜ ꯇꯥꯕꯒꯤ ꯃꯑꯣꯡ ꯑꯝꯇ ꯃꯤꯠꯁꯤꯅꯕꯨ ꯎꯕ ꯐꯪꯗꯦ ꯑꯩ ꯈꯝꯕꯗꯨ ꯃꯊꯪꯒꯤ ꯅꯨꯃꯤꯠꯇꯗꯤ ꯂꯪꯐꯩ ꯆꯠꯈ꯭ꯔꯤ ꯃꯃꯥꯒ ꯃꯥꯒꯤ ꯅꯨꯄꯤꯒꯗ ꯇꯣꯏꯅ ꯍꯥꯏꯔꯝꯃꯤ ꯅꯤꯡꯊꯤꯖꯅ ꯂꯩꯔꯝꯃꯨ ꯏꯃꯥꯒ ꯈꯠꯅꯒꯅꯨ ꯏꯃꯥꯅ ꯍꯥꯏꯕꯏꯜꯂꯨ ꯃꯃꯥꯗꯁꯨ ꯍꯥꯏ ꯃꯃꯧ ꯅꯨꯄꯤꯁꯤ ꯋꯥꯔꯛꯇꯨꯅ ꯒ꯭ꯌꯥꯟ ꯇꯥꯅ ꯂꯩꯃꯤꯟꯅꯔꯝꯃꯨ ꯌꯨꯝꯒꯤ ꯅꯨꯄꯥ ꯑꯃ ꯑꯣꯏꯕꯒꯤ ꯍꯥꯏꯐꯝ ꯊꯣꯛꯄ ꯍꯥꯏꯔꯤꯕ ꯍꯥꯏꯕꯗꯨꯅꯤ ꯂꯧꯕꯤꯒꯗꯧꯔꯤꯕ꯭ꯔꯥ ꯂꯧꯕꯤꯔꯣꯏꯗ꯭ꯔꯥ ꯍꯥꯏꯕꯗꯨꯗꯤ ꯈꯪꯕ ꯅꯠꯇꯦ ꯊꯕꯥ ꯅꯪꯕꯨ ꯀꯥꯏ ꯆꯠꯂꯤꯅꯣ ꯏꯅꯝꯃ ꯀꯩꯊꯦꯜ ꯃꯆꯥꯗ ꯀꯔꯤꯅꯣ ꯑꯅꯧ ꯑꯄꯦꯠ ꯈꯤꯇ ꯌꯦꯡꯉꯨꯒꯦ ꯇꯧꯕꯅꯦ ꯉꯥꯏꯈꯣꯅꯦ ꯅꯪꯕꯣ ꯁꯤꯗ ꯆꯪꯉꯛꯈꯣꯅꯦꯍꯦ ꯀꯩ ꯂꯩꯔꯒꯦ ꯏꯅꯝꯃ ꯋꯥꯔꯤ ꯋꯥꯇꯥꯏ ꯉꯥꯏꯍꯥꯛ ꯇꯧꯈꯤꯁꯤꯅꯦ ꯅꯪꯕꯣ ꯌꯥꯝ ꯊꯨꯔꯕ꯭ꯔꯣ ꯏꯆꯜꯗꯤ ꯍꯧꯖꯤꯛꯅ ꯍꯦꯟꯅꯕꯨ ꯐꯖꯊꯣꯛꯑꯦꯅꯦ ꯇꯧꯔꯤꯁꯦ ꯀꯨꯆꯨꯋꯣ ꯀꯨꯃꯦꯟꯋꯣ ꯌꯦꯡꯕ ꯑꯣꯟꯊꯣꯛꯅ ꯅꯨꯡꯉꯥꯏꯈ꯭ꯔꯦ ꯋꯥꯈꯜꯀꯥꯁꯦ ꯌꯥꯝ ꯅꯨꯡꯉꯥꯏꯔ ꯃꯥꯜꯂꯦꯝꯅꯤ ꯕꯨꯛ ꯂꯥꯎꯔꯗꯅ ꯈꯨꯐꯖꯊꯣꯛ ꯑꯃ ꯏꯅꯝꯃꯁꯤꯃ ꯄꯪꯍꯥꯏꯗ ꯍꯦꯛ ꯍꯥꯏꯕꯤꯔꯦ ꯌꯦꯡꯉꯣꯏ ꯍꯧꯖꯤꯛꯇꯤ ꯄꯪꯒꯅꯨꯅꯦ ꯏꯅꯝꯃꯅ ꯍꯥꯏꯒꯗꯕ ꯍꯥꯏꯕꯕꯨꯅꯦ ꯑꯍꯥꯟꯕ ꯈꯣꯡꯐꯝꯅ ꯁꯣꯏꯈ꯭ꯔꯕꯁꯨ ꯍꯧꯖꯤꯛꯇꯤꯅꯦ ꯇꯦꯡ ꯂꯥꯎꯕ ꯆꯐꯨ ꯊꯤꯒꯗꯕꯅꯤ ꯈꯪꯂꯕ꯭ꯔꯥ ꯑꯩꯗꯤ ꯏꯅꯝꯃ ꯌꯨꯝꯕꯨ ꯑꯃꯨꯛ ꯍꯟꯅ ꯄꯥꯜꯂꯔꯣꯏꯁꯤꯔꯥꯅ ꯈꯜꯂꯤꯕꯅꯤ
ꯏꯄꯥꯅ ꯊꯝꯕꯤꯔꯝꯕꯁꯤꯡꯁꯦ ꯁꯦꯟꯅꯔꯒ ꯏꯃꯥ ꯏꯆꯥ ꯏꯪꯅ ꯆꯤꯛꯅ ꯍꯤꯡꯕꯅ ꯐꯒꯗꯕ ꯃꯥꯜꯂꯦ. ꯍꯩ, ꯑꯗꯨꯝꯅ ꯈꯟꯒꯅꯨ. ꯅꯁꯥ ꯅꯍꯥꯅꯤ ꯀꯩꯅꯣ. ꯁꯛꯁꯨ ꯋꯥꯠꯄꯁꯨ ꯅꯠꯇꯦ. ꯄꯨꯛꯅꯤꯡ ꯍꯟꯊꯒꯅꯨ ꯏꯆꯜꯁꯤꯗꯤ. ꯈꯪꯗꯦꯗ ꯏꯅꯝꯃ, ꯃꯇꯝꯁꯤꯗ ꯑꯐꯕ ꯅꯨꯄꯥꯕꯨ ꯂꯩꯔꯝꯈꯤꯗ꯭ꯔꯣ? ꯂꯩꯅꯤ. ꯂꯩꯕꯥꯛ ꯆꯥꯎꯏ. ꯊꯤꯕꯗ ꯐꯪꯗꯕ ꯍꯧꯅꯕ꯭ꯔꯣ? ꯏꯅꯝꯃ ꯑꯣꯏꯅ ꯊꯦꯡꯅꯔꯗꯤ ꯅꯆꯜꯒꯤ ꯑꯝꯇ ꯁꯦꯝꯕꯤꯌꯨꯗꯅ. ꯁꯦꯝꯗꯗꯤꯀꯣ ꯏꯆꯜꯒꯤꯕꯣ, ꯅꯅꯝꯃ ꯂꯩꯔꯤꯁꯤꯗꯤ. ꯅꯣꯛꯄꯒ ꯉꯥꯡꯕꯒ ꯄꯨꯡꯁꯨꯝ ꯍꯦꯛ ꯁꯨꯝꯃꯤ ꯀꯨꯁꯨꯝ ꯍꯥꯏꯕꯤ ꯂꯩꯀꯥꯏꯒꯤ ꯃꯅꯝ ꯑꯁꯤꯅ ꯊꯕꯥꯕꯨ ꯊꯥꯒꯠꯄꯗ ꯍꯔꯥꯎꯗꯕ ꯀꯅꯥꯕꯨ ꯂꯩꯕꯒꯤ ꯇꯥꯏꯕꯪꯗ. ꯊꯕꯥꯁꯨ ꯑꯗꯨ ꯃꯉꯥꯏ, ꯅꯥꯃ ꯍꯥꯡꯉꯕ ꯄꯨꯟꯁꯤꯗꯨ ꯃꯊꯛꯀꯤ ꯑꯍꯜ ꯑꯗꯨꯒꯤ ꯄꯥꯎꯇꯥꯛ ꯂꯧꯔꯒ ꯍꯦꯟꯅ ꯁꯥꯐꯒꯅꯤ ꯈꯜꯂꯤ. ꯅꯨꯃꯤꯠꯁꯤꯗꯒꯤ ꯀꯨꯁꯨꯝꯒ ꯊꯕꯥꯒ ꯑꯣꯟꯊꯣꯛꯅ ꯆꯥꯟꯅꯕ ꯍꯥꯏꯕꯗꯨ ꯑꯣꯏꯈ꯭ꯔꯦ. ꯊꯕꯥꯅ ꯈꯜꯂꯤ ꯃꯅꯝꯃꯅ ꯃꯥꯒꯤ ꯅꯨꯄꯥ ꯑꯐꯕ ꯄꯤꯅꯤ. ꯀꯨꯁꯨꯝꯅ ꯈꯜꯂꯤꯕꯅ ꯊꯕꯥꯁꯤ ꯊꯥꯒꯠꯂꯒ ꯃꯇꯣꯡ ꯆꯥꯒꯦꯁꯤꯅꯤ. ꯃꯍꯥꯛꯀꯤ ꯄꯥꯟ ꯗꯨꯀꯥꯟ ꯃꯆꯥꯗꯨ ꯀꯨꯏꯍꯧꯗꯦ, ꯍꯞꯇꯥ ꯊꯥ ꯃꯈꯥꯏꯗꯨꯗ ꯄꯨꯡꯊꯟ ꯊꯜꯂꯤ. ꯊꯕꯥꯁꯨ ꯊꯣꯏꯅ ꯄꯩꯁꯥ ꯋꯥꯕꯗꯤ ꯅꯠꯇꯕꯅꯤꯅ ꯀꯨꯁꯨꯝꯅ ꯊꯦꯝꯗꯨꯅ ꯂꯧꯊꯣꯛꯄꯗꯨ ꯅꯣꯡꯃꯇ ꯐꯅ ꯅꯠꯇ꯭ꯔꯒ ꯐꯠꯇꯅ ꯈꯜꯂꯨꯕ ꯂꯩꯇꯦ. ꯃꯌꯥꯝ ꯑꯩꯈꯣꯏꯅ ꯊꯕꯛ ꯁꯨꯔꯛꯏꯁꯤ ꯍꯞꯇꯥ ꯍꯦꯟꯖꯤꯜꯂꯛꯂꯦ. ꯆꯥꯅ ꯊꯛꯅꯕ ꯂꯣꯏꯁꯤꯜꯂꯛꯑꯦ, ꯀꯝꯗꯧꯁꯦꯕ? ꯑꯗꯨꯒꯤꯕꯨ ꯀꯩꯅꯣꯗ, ꯊꯧꯕꯨꯗꯨ ꯎꯅꯔꯒ ꯁꯦꯜ ꯂꯧꯔꯒ ꯂꯩꯕ ꯇꯥꯕꯅꯤꯗꯅ. ꯁꯅꯥꯍꯜ, ꯆꯦꯡ ꯆꯥꯛꯄꯨ ꯀꯌꯥꯝ ꯂꯩꯔꯤꯒꯦ? ꯇꯥꯃꯦꯔꯥ, ꯉꯁꯤ ꯅꯨꯡꯗꯥꯡꯒ ꯍꯌꯦꯡ ꯑꯌꯨꯛꯀꯕꯨꯗꯤ ꯀꯣꯟꯅꯅꯤ. ꯅꯨꯡꯗꯥꯡꯒꯤꯗꯤ ꯂꯩꯔꯔꯣꯏꯕꯨ. ꯐꯔꯦ. ꯑꯗꯨꯗꯤ ꯑꯩ ꯍꯌꯦꯡ ꯑꯌꯨꯛꯇꯣ ꯁꯦꯜ ꯈꯔ ꯂꯧꯔꯨꯔꯒꯦ. ꯑꯗꯨꯒ ꯅꯨꯡꯗꯥꯡ ꯋꯥꯏꯔꯝ ꯈꯨꯠ ꯊꯥꯕꯒꯤ ꯃꯇꯝꯗꯨꯗꯅꯦ, ꯃꯅꯥꯛ ꯅꯛꯄ ꯗꯨꯀꯥꯟꯗꯒꯤ ꯅꯣꯏ ꯑꯃꯅꯤ ꯆꯠꯂꯒ ꯍꯦꯛ ꯂꯧꯔꯨꯔꯣ. ꯍꯣꯏ, ꯑꯗꯨꯝꯅ ꯇꯧꯔꯁꯤ ꯇꯥꯃꯦꯔꯥ. ꯁꯣꯝꯗꯅ ꯃꯅꯤ ꯃꯃꯧꯗꯨ ꯀꯨꯝꯍꯩ ꯑꯃꯅꯤ. ꯃꯄꯨꯔꯣꯏꯕ ꯂꯩꯔꯤꯉꯩ ꯃꯇꯝꯗꯗꯤ ꯐꯨꯒꯅꯤ ꯆꯩꯒꯅꯤ ꯀꯤꯕꯅ ꯄꯦꯅꯨꯗꯨ ꯊꯕꯛ ꯈꯔꯗꯤ ꯇꯧꯔꯝꯕꯅꯤ. ꯍꯧꯖꯤꯛꯇꯤ ꯃꯑꯣꯡ ꯑꯃꯅꯤ. ꯑꯌꯨꯛ ꯊꯣꯡꯉꯒ ꯅꯨꯡꯗꯥꯡ ꯆꯖꯤꯛ ꯆꯥꯕ, ꯅꯨꯡꯗꯥꯡꯗꯣ ꯈꯔ ꯍꯦꯟꯖꯤꯜꯂꯝꯃꯒ ꯑꯌꯨꯛ ꯆꯖꯤꯛ ꯆꯥꯕꯁꯤꯅ ꯃꯅꯨꯡ ꯉꯥꯏꯔꯦ. ꯌꯨꯝꯗ ꯁꯨꯝ ꯂꯩꯔꯝꯕꯗꯨ ꯍꯧꯖꯤꯛꯇꯤ ꯂꯩꯀꯥꯏ ꯀꯣꯏꯅꯤꯡꯕꯒꯤ ꯍꯩꯅꯕꯤ ꯑꯃꯁꯨ ꯃꯁꯥꯗ ꯂꯣꯏꯅꯔꯛꯂꯦ. ꯈꯝꯕꯅ ꯂꯪꯐꯩ ꯆꯠꯈꯤꯕ 6 ꯁꯨꯕꯗꯨꯗ ꯄꯦꯅꯨ ꯊꯥ ꯂꯦꯞꯂꯦ ꯍꯥꯏꯕ ꯈꯪꯈꯤ. ꯃꯁꯤꯗꯒꯤ ꯃꯅꯦꯝꯅꯁꯨ ꯑꯉꯝꯕ ꯊꯕꯛ ꯃꯈꯩ ꯍꯣꯠꯅꯔꯤ. ꯏꯆꯦ ꯊꯥꯕꯜꯂꯦ, ꯅꯣꯏꯒꯤ ꯂꯥꯏ ꯏꯀꯧꯕꯗꯨ ꯍꯌꯦꯡ ꯅꯠꯇ꯭ꯔꯣ? ꯍꯣꯏꯅꯦꯍꯦ ꯄꯦꯅꯨ ꯏꯕꯦꯝꯃ, ꯑꯗꯨꯅꯕꯨ ꯁꯦꯝ ꯁꯥꯔꯤꯕ ꯃꯌꯥꯝꯁꯤꯅꯤ. ꯀꯩꯅꯣ ꯏꯆꯦ, ꯅꯣꯏꯒꯤꯁꯤ ꯑꯃꯥꯏꯕ ꯑꯃꯥꯏꯕꯤꯁꯨ ꯆꯥꯛ ꯁꯤꯟꯗꯣꯏꯔꯣ? ꯂꯥꯏꯒꯤ ꯊꯧꯔꯝ ꯂꯣꯏꯔꯛꯄꯗꯅꯦ, ꯃꯇꯝꯗꯨ ꯍꯦꯛꯇ ꯊꯦꯡꯉꯤ. ꯋꯥꯃꯤꯟꯅꯔꯨꯔꯕꯅꯤꯅ ꯆꯥꯛ ꯆꯥꯈꯣꯝ ꯑꯃ ꯄꯤꯖꯈꯤꯗ꯭ꯔꯗꯤ ꯃꯤꯑꯣꯏꯕ ꯍꯥꯏꯕꯁꯦ ꯅꯨꯡꯉꯥꯏꯇꯦꯗꯅ. ꯁꯦꯜ ꯈꯛꯅ ꯌꯥꯕꯁꯨ ꯅꯠꯇꯦꯗꯣ. ꯍꯣꯏ, ꯑꯗꯨꯕꯨꯗꯤ ꯆꯨꯝꯃꯤ. ꯐꯔꯦꯗ, ꯅꯣꯏ ꯂꯥꯏ ꯏꯀꯧꯔꯤꯉꯩꯁꯤꯗꯅꯦ ꯂꯩꯃꯥꯡ ꯐꯝꯕꯝꯗ ꯇꯥꯍꯧꯕ ꯇꯥꯔꯦ ꯀꯔꯤ ꯑꯐ ꯐꯠꯇ ꯍꯥꯏꯕꯗꯣ. ꯄꯦꯅꯨꯒꯤ ꯋꯥꯗꯨꯗ ꯃꯧ ꯑꯃꯅ ꯍꯥꯏꯔꯛꯏ. ꯍꯦꯔ ꯄꯦꯅꯨ, ꯅꯪꯁꯨ ꯃꯤꯒꯤ ꯁꯥꯒꯩꯒꯤ ꯏꯀꯧꯕꯗꯕꯨ ꯀꯃꯥꯏꯅ ꯌꯥꯎꯗꯣꯏꯅꯣ? ꯀꯩꯗꯧꯋꯦꯒꯦ ꯏꯆꯦ, ꯁꯦꯜ ꯍꯨꯜꯂꯗꯤ ꯑꯩꯒꯤꯁꯨ ꯐꯥꯎꯔꯛꯀꯗꯣꯏ ꯅꯠꯇ꯭ꯔꯣ? ꯑꯣꯟꯊꯣꯛꯄ ꯋꯥ ꯄꯦꯅꯨ ꯅꯪꯁꯤꯅ. ꯃꯤꯒꯤ ꯁꯥꯒꯩꯒꯤ ꯑꯔꯨꯕ ꯂꯥꯏ ꯈꯣꯏꯔꯝꯕꯅꯦ. ꯅꯪꯅ ꯌꯦꯡꯅꯤꯡꯉꯒꯅꯦ, ꯀꯣꯟꯅ ꯂꯥꯏꯊꯧ ꯂꯣꯏꯔꯀꯥꯟꯗꯔ ꯀꯩꯅꯣ ꯑꯃ ꯏꯪꯅ ꯇꯞꯅ ꯌꯦꯡꯉꯨ. ꯍꯣꯏꯁꯦ, ꯑꯗꯣ ꯃꯤ ꯆꯥꯛ ꯄꯤꯖꯕꯒꯤ ꯁꯤꯜ ꯂꯥꯡꯕꯅꯤꯅ ꯑꯩꯈꯣꯏꯁꯨ ꯃꯇꯦꯡ ꯇꯧꯕꯗꯤ ꯌꯥꯏꯗꯅ. ꯄꯦꯅꯨ, ꯅꯪꯕꯨ ꯅꯅꯦꯝꯅꯗꯤ ꯊꯥ ꯂꯦꯞꯄꯕꯅꯤ ꯀꯥꯏꯅ ꯌꯨꯝꯒꯤ ꯊꯕꯛ ꯃꯅꯥ ꯑꯃꯠꯇ ꯌꯥꯎꯍꯟꯗꯦ ꯍꯥꯏꯗꯥꯏꯅꯦ? ꯍꯣꯏ ꯏꯆꯦ, ꯇꯧꯕꯒꯤꯕꯨꯗꯤ ꯏꯅꯦꯝꯅ ꯑꯩꯁꯦ ꯌꯥꯝ ꯂꯨꯅꯗꯤ ꯇꯧꯏ. ꯇꯧꯅꯤ. ꯅꯠꯇꯦ, ꯅꯪꯕꯨ ꯏꯔꯨꯗꯕ ꯀꯌꯥꯝ ꯀꯨꯏꯔꯒꯦ? ꯅꯨꯔꯥꯅ ꯃꯔꯥꯡ ꯂꯥꯡꯉꯦꯝꯅꯤ. ꯅꯠꯇꯦ, ꯁꯤꯗꯤ ꯅꯍꯥꯟꯋꯥꯏ ꯑꯉꯥꯡ ꯑꯣꯏꯔꯤꯉꯩꯗ ꯏꯁꯤꯡ ꯑꯁꯥꯕ ꯍꯩꯖꯤꯟꯈꯤꯕꯩꯅꯦ. ꯍꯣ ꯌꯥꯔꯦ, ꯈꯪꯖꯔꯦ ꯄꯦꯅꯨ ꯏꯕꯦꯝꯃ. ꯃꯊꯪꯒꯤ ꯅꯨꯃꯤꯠꯅꯤ. ꯄꯦꯅꯨꯗꯨ ꯃꯤꯒꯤ ꯁꯥꯒꯩꯒꯤ ꯊꯧꯔꯝꯗꯨ ꯃꯊꯧ ꯑꯃ ꯑꯣꯏꯅ ꯍꯦꯛ ꯌꯥꯎꯏ. ꯃꯤꯅ ꯌꯥꯎꯍꯟꯅꯤꯡꯉꯤ ꯈꯪꯗꯦ, ꯌꯥꯎꯍꯟꯅꯤꯡꯗꯦ ꯈꯪꯗꯦ. ꯂꯥꯏꯒꯤ ꯊꯧꯔꯝ ꯂꯣꯏꯔꯛꯄꯗ ꯃꯇꯝꯗꯨ ꯐꯅ ꯊꯦꯡꯂꯦ. ꯆꯥꯛ ꯆꯥꯔꯁꯤ ꯍꯥꯏꯅ ꯆꯥꯛꯂꯨꯛ ꯊꯥꯅꯔꯛꯄꯒꯤ ꯃꯇꯝ ꯑꯗꯨꯗꯅꯤ ꯄꯦꯅꯨꯁꯨ ꯆꯪꯁꯤꯟꯗꯨꯅ ꯆꯥꯛꯂꯨꯛ ꯑꯃ ꯌꯦꯡꯗꯨꯅ ꯐꯝꯃꯤ. ꯏꯆꯦ ꯊꯥꯕꯜꯂꯦ, ꯀꯔꯤꯅꯣ ꯄꯦꯅꯨꯅ ꯇꯧꯔꯤꯁꯤꯕꯣ? ꯈꯪꯗꯦꯗ ꯏꯕꯦꯝꯃ, ꯑꯩ ꯈꯪꯖꯗꯦꯀꯣ. ꯑꯩꯗꯤꯅꯦ ꯃꯁꯝꯁꯦ ꯈꯨꯗꯥꯡ ꯌꯦꯠꯂꯒ ꯍꯥꯏꯅꯤꯡꯉꯤ. ꯌꯥꯔꯦ, ꯃꯇꯥꯡ ꯆꯥꯗꯦ ꯃꯤ ꯃꯃꯥꯡꯗ. ꯃꯥꯟꯅꯔꯨꯅꯨꯀꯣ. ꯄꯦꯅꯨꯅ ꯇꯧꯔꯤꯁꯤ ꯑꯉꯛꯄꯅꯤ. ꯃꯁꯥꯅ ꯆꯥꯕꯗꯨ ꯐꯥꯎꯕ ꯃꯌꯥꯝꯅ ꯁꯥꯎꯅꯤꯡ ꯂꯩꯔꯤꯉꯩꯗꯨꯗ ꯃꯅꯦꯝꯕꯣꯛꯀꯤ ꯆꯥꯛ ꯈꯤꯇ ꯄꯨꯈꯤꯒꯦ ꯍꯥꯏꯗꯨꯅ ꯑꯃꯨꯛ ꯁꯦꯝ ꯁꯥꯔꯤ. ꯅꯨꯃꯤꯗꯥꯡ ꯋꯥꯏꯔꯝꯒꯤ ꯃꯇꯝꯅꯤ. ꯁꯅꯥꯍꯜ, ꯈꯝꯕ, ꯇꯣꯃꯥꯜ, ꯃꯈꯣꯏ ꯑꯍꯨꯝ ꯑꯅꯛꯄ ꯄꯣꯠ ꯌꯣꯟꯐꯝꯗꯒꯤ ꯆꯦꯡ ꯆꯥꯛ ꯋꯥꯟꯕ ꯂꯥꯛꯏ. ꯏꯇꯩꯃ, ꯆꯦꯡ ꯐꯪꯕꯤꯕ꯭ꯔꯣ? ꯐꯪꯅꯤꯌꯦ ꯏꯕꯨꯡꯉꯣ. ꯀꯌꯥꯝ ꯂꯧꯒꯗꯕꯅꯣ? ꯊꯕꯛ ꯁꯨꯕꯒꯤ ꯑꯩꯈꯣꯏ 3 ꯆꯥꯒꯗꯕꯅꯤ. ꯈꯔ ꯑꯗꯨم ꯂꯧꯒꯦ. ꯍꯣꯏ. ꯑꯇꯩꯗꯤ ꯀꯔꯤ ꯂꯧꯒꯅꯤ? ꯌꯦꯡꯉꯣ. ꯇꯟꯖꯥꯗꯨꯗ ꯊꯕꯥꯗꯨ ꯃꯈꯨꯠꯇ ꯍꯦꯟꯖꯥꯡ ꯇꯦꯡꯀꯣꯠ ꯑꯃ ꯄꯥꯏꯗꯨꯅ ꯂꯥꯛꯏ. ꯏꯅꯝꯃ, ꯁꯦ ꯍꯦꯟꯖꯥꯡꯅꯦ. ꯊꯕꯥ, ꯀꯔꯤ ꯍꯦꯟꯖꯥꯡꯅꯣꯅꯦ? ꯑꯣ, ꯉꯁꯥꯏꯗꯣ ꯏꯃꯥꯟꯅꯕꯤꯁꯤꯡꯒ ꯆꯥꯛ ꯆꯥꯅꯩꯌꯦ. ꯑꯗꯨꯗ ꯏꯅꯝꯃꯒꯤ ꯁꯔꯨꯛ ꯈꯥꯏꯗꯣꯛꯑꯒ ꯊꯝꯕ. ꯑꯌꯨꯛꯇ ꯄꯤꯕ ꯅꯪꯍꯧꯗ꯭ꯔꯦꯅ ꯅꯨꯡꯗꯥꯡ ꯆꯥꯅꯕ ꯊꯤꯜꯂꯛꯏꯅꯦ. ꯋꯥꯁꯤ ꯍꯥꯏꯅ ꯗꯨꯀꯥꯟꯗ ꯆꯪꯉꯛꯄꯗ ꯈꯝꯕ ꯈꯣꯏꯅ ꯄꯣꯠꯆꯩ ꯌꯦꯡꯂꯤꯕꯗꯨ ꯍꯦꯛ ꯎꯔꯨꯔꯦ. ꯊꯕꯥꯗꯨ ꯈꯝꯕꯒ ꯃꯤꯆꯥꯟꯅꯕꯗ ꯃꯁꯥꯗꯨ ꯀꯩꯅꯣꯃꯗꯤ ꯐꯥꯎꯏ. ꯍꯨꯔꯥꯟ ꯌꯦꯡꯉꯤ. ꯏꯇꯩꯃ, ꯍꯧꯖꯤꯛꯀꯤꯗꯤ ꯁꯤꯈꯩꯁꯦ ꯂꯧꯔꯒꯦ.
Hawai chengwai di hayeng amuk laurasu laurage. Sel se khitang kaugadaba male. Hoi hoi. Asumna sel pathokna duna makhoi su hankre. Inama, kaidaure thaba. Aide asigi nupa se pungaw ngawre haiba. Karambano ne? Mamai sanglap tawbase. Ichal sidi kaidawjaruni ge nanama lairi sidi ai tawge se. Angakpani laigi nongdam sina kusumdu mabukta khalli. Thabagi machum chaduna hingliba aidi thabana makutta thinba misakto. Phaba phattaba thiba phajaba adu ada yingbagi mathau tade. Aigi haibabu ibuk tatraga loire. Thabasu khalli. Yumse amuk hana palaroi khanbani adubu yaroi dori. Makoi gi mabukta leiba wakhaldudi mapalda uthokti. Handaki matang sida khambagi litpham leiroi dori. Khara phagadra haina langphai chatluba kari oirakpa isorgi nongdam yengba tari. Ima! Imao! Haima, halaklabra. Karino ni nangbo nasasu wai sangdi. Lekai koidana talaridubu kaino. Yumgi makhada ngakta layu. Akhoi masima. Se, aini imagi pura ini chahinjang se. Namida wairamgi thaba ingkhanga loisin khrabo ima. Aidi waba na isa se amuk taiba. Loisin khre thabak pudi imana. Nangna pura isi chaning deda. Thau thum chasin base isa nungaiti. Aduna aidi ngasagi chak insang do oina charage. Hoi se, chabu charasu, chabu zadrasu, chakumda pusin bikro. Aisu ware ngahekta potharukhige. Manemda sumna hairam laga thawawa sadabi phuk hogatuna magi kada changduna tumkhirami ya changba matam maduda. Onthokpanida ko aigi yumbala sibo. Sige su siba ngamoidoribani ko aise. Mamaugi mawongduda penjadraduna manem ibe mamasu machilda sumna sona sak pukhamdu chakhumda pusinduna sagaida thangatuna thamkhre. Matamdu phana thengle nongyai chabuki matamni penudu ya changba tumkhibanina mahak mikap thoklakli. Mabuksu pattatuna leiramli. Chakpo tokna lamkhreda karino. Machilda sumna sona chakum changduna chaba yaba koithi. Ngasai manemna sagaida thangalamba chaktu thangthaduna loina chathokli. Sak hinsangdu phana yami makhutna hapakpani. Chaba loiraba tungda lukhakto namsinduna thanamli. Aduga mu phamung changduna tumba themi. Matam ama ikai kairabanina tumthage pak yadi. Masadusu isa sagatle haiduna phaijub kari susupti. Nongalamdaiduda uirum tumthaki. Kuihaude mabuktu lengba thinba horakpadagi. Khangpham khangdraduna manem haudoklure. Ahal loirabi manemdo nongalamdaiduda kochen chenduna mamaugi seba hotnei. Inama ngarangidubu kamai tawrage. Nong se nganda ngairini bema nangbo. Aidi tumbuk amta yadramnemni inama. Hoise, inamana soidanaba tawrage kaidawrage nangbo. Thabagi mawongduda kusumsu yarani matagum. Hanadagi hena sel lawthokpa chathokpa hengalai. Khamba khoisu mafamduda leirakpa tha ani phajilakli. Sana thaknaba awat apasu kusumgi dukandagi adumak lawbana. Haujikti kusumga khangna chanaba wari watai tawba londinaba haibadu oirai. Kusumdu matang tanja yengi thabagi wadu pak hik haudokti. Khambasi kanano kamdawbano magi punsi wari hana thigatli. Nungthilgi matamni kusum thaba khoida lai makhutta hainau ahum mari ama supai. Indon thaba laikhibro. Laikhibani. Imungda onsinduna thaba kawi. Thaba nangbu tabro. Nanama kusum lai ni he. Inama dukan ga phamdrabo kaino. Ibema ngasidi potharage nekta thonglonjilamabani. Se hainau sido metlaga chasilao. Hoi ai imungdagi pham ta lawthokige ko. Sumang matongi bungdon makhaduda phak tharaga haimet pachari. Thabana inamana laise ataigi natine nangbo. Hayu inama khambado magi pau khara tamgena laini. Kari pauno. Haujik phaugi oinadi aina nangi wari se kemta haidri. Tawbatabu magi punsi wari hana thigatpani. Mase nupi thire haibasimadi chumle. Machin manau mathantani mamaga leiri hai. Masadi leiri haibro inama. Masaga yaudri maleda. Ado ibema magi nupidi am samotnabi. Makok maru hani luni nani khangdabi oira male. Soro phoro pakhingdi hingba mine ye. Pamu ye ta khambagi masaksiga. Makhoibu nungsinaraga launarei natro. Oira male adubudi. Adudane inamana haigadaba haibabune taru tanana ketharaga magi mamangda leigadabani.
ꯃꯥꯗꯤ ꯍꯧꯖꯤꯛꯁꯦ ꯃꯥꯒꯤ ꯅꯨꯄꯤꯒꯤ ꯃꯑꯣꯡꯁꯦ ꯍꯩꯅꯗ꯭ꯔꯕꯅꯤ ꯃꯔꯛꯁꯤꯗ ꯑꯩꯈꯣꯏꯅ ꯈꯨꯗꯣꯡꯆꯥꯕ ꯂꯧꯍꯧꯒꯗꯕꯅꯤ ꯈꯪꯉꯕ꯭ꯔꯣ ꯍꯣꯏꯗ ꯑꯗꯨꯕꯨꯗꯤ ꯅꯃꯥ ꯑꯩꯁꯨ ꯊꯕꯥꯅꯤꯗꯅ ꯃꯁꯤꯒꯤ ꯃꯇꯨꯡꯗꯒꯤ ꯈꯝꯕꯗꯨ ꯃꯥꯒꯤ ꯑꯣꯏꯅꯕ ꯍꯥꯏꯗꯨꯅ ꯃꯑꯣꯡꯒꯤ ꯂꯥꯡ ꯊꯥꯛꯄ ꯍꯧꯏ ꯈꯝꯕꯁꯨ ꯑꯗꯨꯃꯉꯥꯏ ꯃꯌꯨꯝꯒꯤ ꯑꯣꯏꯔꯤꯕ ꯐꯤꯕꯝꯗꯨꯒ ꯋꯥꯈꯜ ꯈꯤꯇꯪ ꯌꯥꯡꯊꯣꯛꯅꯕ ꯍꯥꯏꯗꯨꯅ ꯀꯨꯁꯨꯝꯈꯣꯏ ꯊꯕꯥꯈꯣꯏ ꯑꯗꯨꯝ ꯋꯥꯔꯤ ꯋꯥꯇꯥꯏ ꯇꯧꯏ ꯊꯣꯏꯅ ꯑꯍꯦꯟꯕꯗꯤ ꯈꯜꯂꯨꯕ ꯀꯩꯁꯨ ꯂꯩꯇꯦ ꯊꯥ 2 ꯃꯈꯥꯏꯒꯤ ꯃꯇꯨꯡ ꯌꯨꯝꯗ ꯍꯜꯂꯛꯄꯅꯤ ꯃꯍꯥꯛꯇꯤ ꯄꯦꯅꯨꯗꯨ ꯊꯥ ꯂꯦꯞꯈ꯭ꯔꯦ ꯍꯥꯏꯕ ꯈꯪꯖꯕ ꯅꯠꯇꯦ ꯑꯗꯨꯕꯨ ꯌꯨꯝ ꯌꯧꯔꯛꯄꯒ ꯄꯥꯎꯗꯨ ꯇꯥꯕꯗ ꯑꯗꯨꯛꯀꯤ ꯃꯇꯤꯛ ꯍꯔꯥꯎꯖꯩ ꯍꯧꯖꯤꯛꯇꯤ ꯅꯁꯥꯁꯨ ꯋꯥꯏ ꯁꯪꯗ꯭ꯔꯕꯅꯤꯅ ꯊꯕꯛ ꯏꯪꯈꯥꯡ ꯑꯀꯟꯕ ꯁꯨꯗ꯭ꯔꯁꯨꯅꯦ ꯅꯁꯥꯗꯨ ꯇꯔꯨ ꯇꯅꯥꯟꯅ ꯂꯩꯕ ꯇꯝꯃꯨꯀꯣ ꯍꯣꯏ ꯕꯥ ꯅꯣꯏꯁꯤꯃ ꯑꯩꯉꯣꯟꯗ ꯑꯗꯨꯇ ꯍꯥꯏ ꯅꯪꯗꯤ ꯅꯁꯥꯅ ꯈꯪꯕ꯭ꯔꯣ ꯍꯥꯏꯔꯐꯥꯎ ꯂꯧꯗꯦ ꯄꯥꯎꯒ ꯅꯨꯡꯉꯥꯏꯕꯗꯨꯗ ꯈꯝꯕꯗꯨ ꯃꯌꯨꯝꯗ ꯃꯇꯝ ꯈꯔꯗꯤ ꯂꯩꯔꯝꯃꯤ ꯑꯗꯨꯕꯨ ꯄꯦꯅꯨꯒꯤ ꯁꯥꯖꯠꯇ ꯑꯍꯣꯡꯕ ꯀꯌꯥ ꯂꯩꯇꯕ ꯎꯕꯅ ꯃꯥ ꯈꯣꯏꯗꯧ ꯁꯥꯎꯅꯤꯡꯕ ꯍꯥꯏꯕꯗꯨ ꯑꯣꯏ ꯏꯃꯥ ꯑꯩꯁꯨ ꯌꯨꯝꯗ ꯂꯩꯔꯛꯄꯁꯦ ꯀꯨꯏꯔꯦ ꯑꯃꯨꯛ ꯆꯠꯅꯕ ꯇꯧꯔꯒꯦ ꯍꯣꯏ ꯏꯕꯨꯡꯉꯣ ꯃꯊꯪꯅ ꯀꯌꯥꯝ ꯀꯨꯏꯅ ꯂꯩꯔꯒ ꯍꯜꯂꯛꯇꯣꯏꯕ ꯂꯪꯐꯩꯗ ꯀꯨꯏꯅꯗꯤ ꯂꯩꯊꯣꯛꯀꯅꯨꯀꯣ ꯃꯧꯁꯨ ꯃꯁꯥ ꯋꯥꯏ ꯁꯪꯗ꯭ꯔꯕꯅꯤ ꯏꯃꯥ ꯌꯨꯝꯒꯤ ꯅꯨꯄꯥꯅ ꯃꯤꯠ ꯉꯥꯎꯔꯛꯄꯒ ꯍꯥꯏꯕꯁꯤ ꯅꯨꯄꯥꯗꯨꯅ ꯃꯔꯝꯆꯠ ꯋꯥꯔꯛꯄ ꯉꯝꯗꯕ ꯉꯥꯛꯇꯒꯤꯁꯨ ꯅꯠꯇꯕꯖꯥꯠꯅꯤ ꯃꯆꯥꯒꯤ ꯃꯔꯧ ꯂꯩꯕ ꯋꯥꯉꯥꯡꯗꯨ ꯇꯥꯔꯒ ꯃꯃꯥꯗꯤ ꯇꯨꯕꯨ ꯆꯨꯡꯉꯤ ꯍꯧꯖꯤꯛ ꯑꯣꯏꯔꯤꯕ ꯐꯤꯕꯝꯁꯤꯗꯒꯤ ꯑꯃꯨꯛ ꯀꯥ ꯍꯦꯟꯅ ꯃꯩꯁꯥ ꯂꯥꯡꯕ ꯌꯨꯝꯕꯥꯜ ꯑꯣꯏꯔꯛꯀꯗ꯭ꯔꯥ ꯈꯟꯗꯨꯅ ꯃꯆꯥꯕꯨ ꯊꯦꯝꯖꯤꯜꯂꯤ ꯏꯕꯨꯡꯉꯣ ꯍꯧꯖꯤꯛ ꯂꯥꯡ ꯐꯥꯡ ꯇꯧꯕꯒꯤ ꯃꯇꯝ ꯅꯠꯇꯦ ꯑꯇꯣꯞꯄ ꯑꯍꯦꯟꯕ ꯋꯥꯈꯜ ꯈꯟꯒꯅꯨ ꯁꯦꯝꯇꯣꯛꯂꯒ ꯂꯣꯏꯅ ꯌꯥꯕ ꯉꯥꯛꯇꯅꯤꯀꯣ ꯍꯣꯏꯁꯦ ꯏꯃꯥ ꯑꯩꯁꯨ ꯍꯌꯦꯡ ꯆꯠꯂꯗꯧꯅꯤꯅ ꯉꯁꯤꯗꯤ ꯉꯟꯅ ꯇꯨꯝꯅꯕ ꯇꯧꯁꯤ ꯑꯁꯨꯝꯅ ꯃꯃꯥꯅ ꯆꯥꯛꯉꯟ ꯊꯣꯡꯕꯤꯗꯨꯅ ꯈꯝꯕꯗꯨ ꯇꯨꯝꯕ ꯆꯪꯂꯛꯂꯦ ꯑꯗꯨꯕꯨ ꯃꯁꯥꯗꯨꯗ ꯀꯔꯤꯅꯣ ꯍꯥꯏꯐꯝ ꯈꯪꯗꯕ ꯋꯥꯈꯜꯒꯤ ꯏꯄꯥꯛꯇ ꯇꯥꯎꯔꯤ ꯃꯃꯤꯠ ꯃꯃꯥꯡꯗꯁꯨ ꯊꯕꯥꯒꯤ ꯇꯔꯨ ꯇꯅꯥꯟꯕ ꯃꯥꯏꯊꯣꯡꯗꯨꯇ ꯎꯗꯨꯅ ꯂꯩꯔꯤ ꯑꯃꯨꯛꯁꯨ ꯃꯇꯣꯝꯇ ꯈꯜꯂꯤ ꯅꯨꯄꯤ ꯑꯃꯒꯤ ꯆꯤꯡꯂꯦꯝꯕ ꯇꯔꯨ ꯇꯅꯥꯟꯅ ꯐꯖꯩꯗꯀꯣ ꯊꯕꯥ ꯅꯪꯁꯦ ꯃꯊꯪꯒꯤ ꯅꯨꯃꯤꯠꯇꯅꯤ ꯈꯝꯕꯗꯨ ꯂꯪꯐꯩꯗ ꯑꯃꯨꯛ ꯆꯠꯈ꯭ꯔꯦ ꯄꯦꯅꯨꯗꯤ ꯃꯗꯨꯒ ꯈꯟꯕꯤꯕ ꯅꯠꯇꯦ ꯃꯥꯒꯤ ꯂꯩꯐꯝ ꯊꯣꯛꯄ ꯑꯗꯨꯃꯛ ꯂꯩ ꯏꯅꯝꯃ ꯉꯁꯤꯁꯤꯕꯨ ꯇꯥ ꯈꯝꯕꯗꯣ ꯃꯌꯨꯝꯗꯒꯤ ꯍꯜꯂꯛꯀꯅꯤ ꯍꯥꯏꯔꯝꯗꯥꯏꯅꯦ ꯍꯣꯏꯅꯦ ꯅꯪꯕꯨ ꯎꯅꯤꯡꯕꯅ ꯉꯥꯎꯔꯕ꯭ꯔꯣ ꯏꯅꯝꯃꯁꯤꯃ ꯀꯨꯏꯅ ꯎꯅꯔꯨꯗꯕꯗꯨꯗ ꯁꯨꯝ ꯍꯥꯏꯕꯅꯤ ꯍꯣ ꯈꯪꯖꯔꯦ ꯀꯅꯥꯅ ꯀꯔꯤ ꯈꯜꯂꯤꯕ ꯍꯥꯏꯕꯗꯣ ꯀꯨꯁꯨꯝ ꯑꯩꯅ ꯂꯣꯏꯅ ꯈꯪꯕꯖꯥꯠꯅꯤ ꯏꯇꯩꯃ ꯍꯣꯏ ꯏꯇꯩꯃꯧ ꯍꯩꯃ ꯑꯁꯪꯕ ꯃꯤꯒꯤ ꯋꯥꯔꯤ ꯁꯥꯔꯨꯅꯨ ꯍꯥꯏꯕꯗꯨ ꯆꯨꯝꯈ꯭ꯔꯦꯗꯀꯣ ꯀꯌꯥꯝ ꯀꯨꯏꯔꯒꯦ ꯏꯅꯥꯎꯕꯨ ꯂꯥꯛꯄ ꯌꯧꯔꯛꯄꯗ ꯉꯥꯏꯔꯤꯌꯦ ꯏꯇꯩꯃꯈꯣꯏꯒꯤ ꯆꯥꯅꯕ ꯍꯥꯏꯗꯨꯅ ꯏꯃꯥꯅꯅꯦ ꯁꯥꯕ ꯆꯦꯡ ꯀꯕꯣꯛꯀꯥꯁꯨ ꯄꯨꯔꯛꯄꯅꯤ ꯑꯩꯒꯤ ꯃꯥꯟꯗꯦꯗ ꯊꯕꯥꯒꯤ ꯃꯥꯜꯂꯤ ꯍꯣꯏ ꯏꯇꯩꯃꯈꯣꯏ ꯊꯕꯥꯈꯣꯏ ꯆꯥꯃꯤꯟꯅꯔꯒ ꯂꯣꯏꯔꯦꯗꯅ ꯅꯥꯀꯟꯗ ꯂꯩꯔꯤꯕ ꯊꯕꯥꯅ ꯇꯞꯅ ꯌꯨꯝꯗ ꯍꯜꯂꯨꯕꯗꯨꯕꯨ ꯅꯨꯡꯉꯥꯏꯕ꯭ꯔꯣ ꯑꯁ ꯍꯥꯏꯐꯝꯒ ꯈꯪꯗꯦꯗ ꯎꯅꯗꯕꯁꯨ ꯀꯨꯏꯔꯦ ꯍꯣꯔꯦꯟ ꯅꯨꯡꯗꯥꯡꯗꯤ ꯑꯩꯈꯣꯏꯗ ꯆꯥ ꯑꯝꯇ ꯀꯧꯖꯈꯤꯗꯅ ꯂꯥꯛꯑꯒ ꯂꯣꯏꯔꯦ ꯈꯝꯕꯅ ꯂꯪꯐꯩ ꯆꯠꯇ꯭ꯔꯤꯉꯩ ꯃꯃꯥꯡꯗꯗꯤ ꯊꯕꯥꯒ ꯊꯣꯏꯅ ꯅꯛꯁꯤꯟꯅꯈꯤꯗꯕꯅꯤ ꯑꯗꯨꯕꯨ ꯍꯟꯇꯛ ꯌꯨꯝꯗꯒꯤ ꯍꯜꯂꯛꯄꯁꯤꯗ ꯃꯈꯣꯏ ꯑꯅꯤꯗꯨ ꯃꯐꯝ ꯃꯔꯥꯡ ꯈꯪꯗꯅ ꯍꯦꯟꯅ ꯅꯛꯁꯤꯟꯅꯈꯤꯕꯒꯨm ꯇꯧꯏ ꯅꯨꯃꯤꯠꯇꯨꯒꯤ ꯅꯨꯃꯤꯗꯥꯡꯗꯨ ꯁꯅꯥꯍꯜ ꯄꯨꯗꯨꯅ ꯊꯕꯥꯒꯤꯗ ꯆꯥꯛ ꯆꯥꯕ ꯂꯥꯛꯏ ꯈꯪꯗ꯭ꯔꯦꯗ ꯇꯥ ꯁꯅꯥꯍꯜ ꯃꯊꯦꯜꯁꯤꯕꯨ ꯏꯌꯥ ꯌꯥꯕꯤꯗ꯭ꯔꯕꯣ ꯑꯁ ꯌꯥꯝ ꯍꯥꯎꯈ꯭ꯔꯦꯕꯨ ꯏꯆꯜꯅ ꯊꯣꯡ ꯊꯥꯛꯄꯁꯤ ꯑꯁꯨꯝꯅ ꯃꯈꯣꯏ ꯍꯔꯥꯎ ꯆꯥꯛ ꯆꯥꯃꯤꯟꯅꯩ ꯂꯣꯏꯔꯕ ꯇꯨꯡꯗ ꯈꯝꯕ ꯁꯅꯥꯍꯜꯁꯨ ꯆꯠꯈ꯭ꯔꯦ ꯂꯝꯕꯤꯗꯅꯤ ꯃꯇꯥꯎ ꯑꯅꯤ ꯆꯠꯅ ꯋꯥꯔꯤ ꯇꯧꯏ ꯏꯇꯥꯎ ꯅꯪꯒꯤ ꯋꯥꯈꯜꯁꯤ ꯀꯔꯤꯅꯣ ꯑꯩ ꯚꯥꯞ ꯇꯥꯗꯦ ꯈꯪꯗꯦꯗ ꯏꯇꯥꯎ ꯑꯩꯅ ꯇꯧꯔꯤꯁꯤ ꯂꯥꯜꯂꯦ ꯍꯥꯏꯕꯗꯤ ꯑꯩꯁꯨ ꯈꯪꯉꯤ ꯑꯗꯨꯕꯨ ꯈꯣꯡꯐꯝꯁꯤ ꯍꯟꯗꯣꯛꯄꯗꯤ ꯉꯝꯗ꯭ꯔꯦ ꯋꯥꯈꯜ ꯑꯝꯇ ꯃꯨꯟꯅ ꯈꯟꯈꯣ ꯂꯥꯛꯀꯗꯧꯔꯤꯕ ꯃꯌꯥꯝꯒꯤꯁꯨ ꯈꯟꯕꯗꯤ ꯐꯩ ꯑꯩ ꯀꯩꯗꯧ ꯍꯥꯏꯕꯅꯣ ꯏꯇꯥꯎ ꯍꯣꯏ ꯑꯩꯁꯨ ꯈꯪꯉꯤ ꯏꯇꯥꯎꯒꯤ ꯌꯨꯝꯕꯥꯟ ꯌꯨꯝꯒꯤ ꯌꯨꯝꯕꯨꯔꯦꯝꯕꯤꯅ ꯃꯁꯥꯒꯤ ꯃꯊꯧ ꯈꯪꯉꯛꯇ꯭ꯔꯕꯗꯤ ꯅꯨꯄꯥꯗꯣ ꯃꯃꯤꯠ ꯉꯥꯎꯔꯛꯄ ꯍꯥꯏꯕꯁꯤ ꯃꯁꯥꯅ ꯇꯥꯕꯅꯤ ꯑꯗꯨꯕꯨ ꯍꯧꯖꯤꯛꯀꯤ ꯑꯣꯏꯅꯗꯤ ꯄꯦꯅꯨꯁꯨ ミꯔꯣꯜꯂꯤꯗꯅ ꯈꯪꯗꯦ ꯑꯩꯒꯤ ꯋꯥꯗꯤ ꯌꯥꯝ ꯍꯤꯟꯖꯤꯟꯅꯗ꯭ꯔꯤꯉꯩ 9 ꯊꯣꯛꯅ ꯈꯟꯊꯒꯣ ꯍꯥꯏꯁꯤꯗ ꯂꯩꯔꯦ ꯈꯪꯗꯕꯗꯤ ꯅꯠꯇꯦ ꯈꯝꯕꯁꯨ ꯃꯥꯒꯤ ꯈꯣꯡꯊꯥꯡꯁꯤ ꯍꯟꯗꯣꯛꯀꯦ ꯉꯝꯗꯦ ꯍꯟꯖꯤꯟꯒꯦ ꯌꯥꯗꯦ ꯍꯥꯏꯕꯗꯨꯅꯤ ꯊꯕꯥꯒꯤ ꯏꯔꯥꯡꯒꯤ ꯂꯥꯡ ꯃꯔꯛꯁꯤꯗ ꯅꯣꯡꯃꯒꯤ ꯃꯤꯠ ꯇꯥꯡꯂꯕꯒꯨꯝ ꯏꯔꯥꯛꯅꯔꯦ ꯈꯝꯕꯗꯨ ꯂꯪꯐꯩꯗ ꯂꯩ ꯍꯥꯏꯖꯕꯇꯅꯤ ꯃꯍꯥꯛ ꯑꯌꯥꯝꯕ ꯃꯇꯝꯗ ꯊꯕꯥꯒꯤꯗ ꯂꯩ ꯆꯥꯛ ꯆꯥꯏ ꯅꯣꯡꯃ ꯅꯤꯅꯤꯁꯨ ꯍꯦꯛ ꯂꯩꯊꯣꯛꯏ ꯊꯕꯥꯒꯤ ꯏꯃꯨꯡꯒꯤ ꯊꯕꯛ ꯑꯌꯥꯝꯕ ꯈꯝꯕꯅ ꯍꯣꯠꯅꯈ꯭ꯔꯦ ꯂꯧꯒꯤ ꯁꯤꯡꯒꯤ ꯏꯪꯈꯣꯜ ꯁꯝꯕꯜ ꯍꯤꯡꯁꯥ ꯄꯨꯝꯕ ꯈꯝꯕꯅ ꯁꯦꯟꯅꯩ ꯊꯕꯥꯁꯨ ꯑꯔꯥꯏꯕ ꯑꯄꯪꯕ ꯅꯠꯇꯦ ꯃꯥꯒꯤ ꯇꯕꯨ ꯑꯣꯏꯔꯗꯤ ꯍꯥꯏꯗꯨꯅ ꯍꯣꯠꯅꯔꯤ ꯏꯃꯨꯡꯒꯤ ꯊꯕꯛ ꯁꯤꯠ ꯅꯥꯟꯅ ꯂꯣꯏꯁꯤꯜꯂꯤ ꯃꯁꯥ ꯃꯎ ꯇꯔꯨ ꯇꯅꯥꯟꯅ ꯂꯩ ꯏꯃꯥ ꯍꯟꯗꯛꯇꯤ ꯃꯈꯣꯏ ꯇꯥꯁꯦ ꯌꯨꯝꯗ ꯄꯥꯎ ꯏ ꯑꯃꯠꯇ ꯍꯥꯏꯔꯛꯈꯤꯗ꯭ꯔꯦ ꯑꯩꯗꯤ ꯊꯥꯁꯨ ꯁꯨꯖꯜꯂꯛꯀꯗꯧꯔꯦ ꯀꯝꯗꯧꯅꯦ ꯂꯩꯀꯥꯏꯒꯤ ꯅꯨꯄꯥ ꯃꯆꯥ ꯑꯃ ꯆꯠꯍꯟꯗꯨꯅꯅꯦ ꯄꯥꯎ ꯄꯤꯔꯒꯦ ꯍꯥꯏꯗꯅ ꯏꯃꯥꯁꯨ ꯈꯜꯂꯝꯂꯤꯕꯅꯤ
ꯑꯩ ꯏꯁꯥ ꯋꯥꯏ ꯁꯪꯗꯦ ꯍꯥꯏꯕ ꯃꯥ ꯈꯪꯂꯤꯕꯅꯤ, ꯑꯗꯨꯕꯨ ꯂꯥꯛꯇꯦꯕ꯫ ꯃꯃꯤꯠꯇ ꯑꯍꯥꯟꯕ ꯎꯒꯗꯧꯔꯤꯕ ꯃꯆꯥꯁꯦ ꯅꯨꯡꯁꯤꯕꯒ ꯑꯃꯠꯇ ꯐꯥꯎꯗꯕ ꯖꯥꯠꯂꯣ? ꯌꯦꯡꯉꯣꯏ, ꯏꯃꯥ ꯋꯥ ꯍꯥꯏꯒꯦ꯫ ꯏꯃꯧꯒꯤ ꯋꯥꯈꯜ ꯅꯨꯡꯉꯥꯏꯇꯅꯕ ꯍꯥꯏꯕꯁꯨ ꯅꯠꯇꯦ꯫ ꯑꯩꯅ ꯉꯁꯤ ꯍꯥꯏꯒꯗꯧꯔꯤꯕ ꯋꯥꯁꯦ ꯃꯨꯟꯅ ꯇꯥꯎ꯫ ꯌꯨꯝꯒꯤ ꯌꯨꯝꯕꯨꯔꯦꯜꯅ ꯂꯪꯐꯩꯗ ꯂꯩꯔꯤꯉꯩ ꯃꯥꯒꯤ ꯅꯨꯄꯤꯅ ꯂꯥꯏꯅꯤꯡ ꯄꯔꯩ ꯆꯦꯠꯀꯗꯕꯅꯤ꯫ ꯑꯁꯣꯏ ꯑꯉꯥꯝ ꯊꯣꯛꯍꯟꯕꯤꯒꯅꯨ ꯍꯥꯏꯗꯨꯅ꯫ ꯌꯨꯝ ꯄꯥꯜꯂꯕ ꯃꯧ ꯍꯥꯏꯕꯁꯤ ꯌꯨꯝꯗꯨꯒꯤ ꯃꯥꯏꯅꯤ꯫ ꯍꯧꯖꯤꯛꯇꯤ ꯅꯪꯁꯨ ꯃꯃꯥ ꯑꯃ ꯑꯣꯏꯔꯛꯀꯗꯧꯔꯤ꯫ ꯉꯁꯤꯗꯤ ꯄꯦꯅꯨꯗꯨ ꯀꯔꯤꯁꯨ ꯍꯥꯏꯔꯛꯇ꯭ꯔꯤ꯫ ꯃꯍꯥꯛ ꯇꯨꯃꯤꯟꯅ ꯑꯗꯨꯃꯛ ꯂꯩ꯫ ꯂꯩꯀꯥꯏꯒꯤ ꯅꯨꯄꯥ ꯃꯆꯥ ꯑꯃ ꯅꯦꯛꯇꯨꯅ ꯄꯥꯎ ꯄꯤꯈ꯭ꯔꯦ ꯈꯝꯕꯗ꯫ ꯑꯗꯨꯒ ꯄꯦꯅꯨꯒꯤ ꯃꯃꯥꯁꯨ ꯃꯆꯥꯅ ꯃꯃꯥꯏ ꯃꯃꯤꯠ ꯄꯥꯡꯗꯧꯕ ꯍꯞꯇꯥꯃꯨꯛ ꯋꯥꯠꯂꯤꯉꯩꯗꯒꯤ ꯌꯨꯝꯁꯤꯗ ꯃꯆꯥꯒꯤ ꯁꯦꯕꯥ ꯇꯧꯒꯅꯤ ꯍꯥꯏꯗꯨꯅ ꯂꯩꯔꯤ꯫ ꯃꯃꯥ ꯑꯅꯤꯗꯨ ꯋꯥꯔꯤ ꯇꯧꯔꯤ꯫ ꯏꯅꯝꯃ, ꯑꯩꯗꯤ ꯃꯤꯔꯣꯟꯒ ꯂꯩꯇꯕꯁꯤꯗ ꯍꯦꯛꯇ ꯆꯦꯜꯂꯛꯑꯕꯅꯤ꯫ ꯌꯨꯝꯗꯅ ꯀꯔꯝꯕ ꯐꯤꯕꯝꯗ ꯂꯩꯔꯝꯗꯣꯏꯅꯣ ꯈꯪꯗꯦꯗ ꯏꯆꯥ ꯅꯨꯄꯥꯗꯨ꯫ ꯊꯪꯅꯔꯤꯕꯅꯦ ꯏꯆꯦ ꯏꯅꯥꯎꯈꯣꯏꯗ ꯈꯔ ꯌꯦꯡꯁꯤꯟꯕꯤꯔꯝꯃꯣꯅ ꯍꯥꯏꯔꯝꯂꯤꯕꯅꯤ꯫ ꯈꯪꯗꯦꯗ ꯇꯊꯣꯠ, ꯏꯁꯥꯁꯤꯅ ꯅꯣꯡꯃ ꯅꯣꯡꯃꯒꯤ ꯁꯣꯟꯖꯤꯜꯂꯛꯂꯤꯕ, ꯏꯆꯥ ꯏꯃꯧꯅ ꯒ꯭ꯌꯥꯟ ꯇꯥꯗꯕꯅꯦ꯫ ꯁꯤꯒꯤ ꯍꯥꯏꯔꯨꯔꯗꯤꯀꯣ ꯑꯩ ꯁꯤꯕꯒ ꯉꯝꯗ꯭ꯔꯕꯅꯤ꯫ ꯏꯅꯝꯃ, ꯑꯩꯁꯨ ꯈꯪꯉꯤ ꯑꯩꯒꯤ ꯏꯆꯥꯁꯦ ꯃꯃꯥ ꯑꯩꯅ ꯋꯥꯔꯛ ꯋꯥꯇꯦꯝꯕ ꯈꯔ ꯋꯥꯠꯈ꯭ꯔꯦ꯫ ꯌꯥꯔꯤꯕ ꯃꯈꯩꯗꯤꯅꯦ ꯑꯩ ꯍꯣꯠꯅꯖꯒꯦ꯫ ꯏꯅꯝꯃꯁꯨ ꯅꯃꯧꯒꯤ ꯑꯣꯛꯇ ꯁꯤꯡꯅꯕ ꯋꯥꯔꯛꯄꯤꯌꯨ꯫ ꯅꯅꯥꯎ ꯀꯔꯤꯝꯇ ꯋꯥꯔꯧꯕ ꯂꯩꯖꯔꯣꯏꯀꯣ꯫ ꯍꯣꯏ ꯍꯣꯏ, ꯍꯧꯖꯤꯛꯄꯨ ꯍꯨꯟꯇꯣꯛꯎꯕ ꯌꯥꯈꯤꯒꯗ꯭ꯔꯣ? ꯃꯦꯠꯇꯅ ꯋꯥꯔꯛꯄ ꯇꯥꯔꯦꯗꯅ꯫ ꯑꯗꯨ ꯏꯅꯝꯃ, ꯋꯥꯐꯝ ꯑꯃꯅ ꯍꯥꯏꯌꯨꯅꯦ ꯇꯊꯣꯠ꯫ ꯌꯨꯝꯗꯨꯁꯨ ꯑꯩꯅ ꯀꯨꯏꯅ ꯊꯥꯗꯣꯛꯄ ꯄꯥꯝꯗꯕ, ꯑꯗꯨꯒ ꯏꯅꯝꯃꯁꯨ ꯁꯦꯕꯥ ꯁꯦꯕꯤ ꯇꯧꯕ ꯊꯣꯏꯅ ꯉꯝꯃꯣꯏꯗꯧꯕꯅꯤꯅ ꯅꯃꯧꯁꯦ ꯑꯉꯥꯡ ꯎꯅꯕ ꯂꯣꯏꯕꯒ ꯌꯨꯝꯗ ꯊꯥ 2-3ꯗꯤ ꯄꯨꯖꯔꯒꯦ꯫ ꯏꯅꯝꯃꯅ ꯀꯔꯤ ꯈꯜꯂꯤꯕ? ꯃꯤꯔꯣꯜ ꯂꯩꯇꯕ ꯑꯩꯈꯣꯏꯒꯤꯗꯤ ꯇꯊꯣꯠ ꯌꯦꯡꯕ ꯇꯥꯔꯦꯗꯅ꯫ ꯅꯣꯡꯃ ꯅꯤꯅꯤꯒꯤ ꯃꯇꯨꯡꯗꯒꯤ ꯁꯅꯥꯍꯜꯗꯨ ꯊꯕꯥꯈꯣꯏꯗ ꯂꯥꯛꯂꯤ꯫ ꯊꯣꯡꯒꯥꯜꯒꯤ ꯄꯛꯂꯥꯡꯈꯣꯛꯇ ꯊꯕꯥꯗꯨ ꯐꯤ ꯑꯁꯨꯕ ꯐꯧꯗꯨꯅ ꯂꯩꯔꯝꯃꯤ꯫ ꯏꯇꯥꯎ ꯂꯩꯈꯤꯕ꯭ꯔꯣ ꯊꯕꯥ? ꯂꯩꯌꯦ ꯇꯥ ꯁꯅꯥꯍꯜ, ꯀꯩ ꯂꯩꯔꯒꯦ? ꯃꯥꯒ ꯋꯥꯔꯤꯡꯇ ꯁꯥꯟꯅꯒꯦ ꯇꯧꯕꯅꯤꯗ꯫ ꯑꯩꯈꯣꯏꯒꯤ ꯊꯕꯛ ꯁꯨꯐꯝꯗ ꯍꯣꯔꯦꯟ ꯅꯨꯃꯤꯗꯥꯡ ꯋꯥꯏꯔꯝ ꯂꯥꯛꯑꯣ ꯍꯥꯏꯌꯦꯅ ꯅꯪꯅ ꯑꯃꯨꯛꯇ ꯍꯥꯏꯌꯨꯀꯣ꯫ ꯍꯣꯏ ꯇꯥꯗ꯫ ꯑꯁꯨꯝꯅꯗꯤ ꯃꯆꯤꯜꯗ ꯍꯥꯏꯈ꯭ꯔꯕꯁꯨ ꯊꯃꯣꯏꯗꯗꯤ ꯑꯉꯛꯄ ꯃꯤꯍꯨꯜ ꯑꯃ ꯆꯣꯡꯉꯤ꯫ ꯐꯤ ꯐꯧꯕ ꯁꯠ ꯂꯣꯏꯁꯤꯟꯗꯨꯅ ꯈꯝꯕꯒꯤ ꯃꯅꯥꯛꯇ ꯂꯥꯛꯏ꯫ ꯈꯝꯕꯗꯨ ꯆꯦ ꯑꯃꯗ ꯀꯔꯤ ꯀꯔꯤꯅꯣ ꯍꯣꯠꯇꯨꯅ ꯂꯩꯔꯝꯃꯤ꯫ ꯇꯥ ꯈꯝꯕ, ꯀꯔꯤꯅꯣ ꯊꯕꯥ? ꯇꯥ ꯁꯅꯥꯍꯜ ꯂꯥꯛꯑꯝꯃꯤ꯫ ꯍꯣꯔꯦꯟ ꯊꯕꯛ ꯁꯨꯐꯝꯗ ꯂꯥꯛꯎ, ꯋꯥꯔꯤ ꯑꯃ ꯂꯩ ꯍꯥꯏꯔꯝꯃꯤ꯫ ꯑꯗꯨꯕꯨ ꯀꯩ ꯋꯥꯔꯤ ꯑꯣꯏꯖꯥꯠꯅꯣ? ꯁꯅꯥꯍꯜꯅ ꯅꯪꯒ ꯊꯦꯡꯅꯔꯒ ꯑꯩꯉꯣꯟꯗ ꯀꯔꯤ ꯋꯥꯔꯤꯅꯣ ꯍꯥꯏꯔꯤꯁꯤꯕꯨ ꯀꯔꯤꯅꯣ ꯊꯕꯥ? ꯇꯥ ꯁꯅꯥꯍꯜꯅ ꯍꯥꯏꯗꯧꯔꯤꯕ ꯋꯥꯔꯤꯗꯨ ꯅꯪꯅꯗꯤ ꯈꯪꯐꯝ ꯊꯣꯛꯏꯗꯅ꯫ ꯃꯗꯣ ꯇꯥꯔꯒ ꯈꯪꯗꯧꯅꯤ꯫ ꯑꯩꯗꯤ ꯍꯧꯖꯤꯛ ꯐꯥꯎꯒꯤ ꯑꯣꯏꯅꯗꯤ ꯇꯥꯗ꯭ꯔꯤꯗꯅ꯫ ꯑꯁꯣꯝꯒꯤ ꯅꯪꯒꯤ ꯅꯨꯄꯤꯒꯤ ꯄꯥꯎ ꯑꯣꯏꯔꯝꯃꯗꯤ ꯀꯝꯗꯧꯕ? ꯍꯣꯏꯅꯦ, ꯑꯗꯨ ꯆꯠꯂꯒ ꯈꯪꯒꯗꯕꯅꯤ꯫ ꯑꯗꯣ ꯁꯤꯗ ꯏꯕꯥꯅꯤ ꯈꯟꯅꯁꯦꯕ, ꯑꯣꯏꯔꯝꯃꯗꯤ ꯀꯝꯗꯧꯕꯅꯣꯕ? తారగ హలꯛꯄ తారేదꯅ ꯊꯕꯥꯗꯨ ꯈꯝꯕꯒꯤ ꯉꯁꯥꯏꯗꯒꯤ ꯈꯨꯝꯂꯛꯂꯤꯕ ꯄꯥꯎꯈꯨꯝꯗꯨ ꯇꯥꯕꯗ ꯈꯣꯏꯗꯧ ꯊꯤꯠꯂꯤ. ꯑꯗꯨꯕు ꯃꯥꯒꯤ ꯍꯦꯛ ꯑꯣꯏꯔꯦ ꯍꯥꯏꯕ ꯃꯤꯌꯥꯝ ꯃꯃꯥꯡꯗ ꯐꯣꯡꯗ꯭ꯔꯤꯕꯅꯤꯅ ꯄꯥꯡꯒꯜ ꯊꯣꯛꯄ ꯉꯝꯈꯤꯗꯦ. ꯃꯍꯥꯛ ꯁꯥꯎꯅ ꯑꯗꯨꯝ ꯊꯣꯛꯈ꯭ꯔꯦ. ꯈꯝꯕ ꯐꯃꯨꯡꯗ ꯂꯣꯡꯅ ꯍꯤꯞꯇꯨꯅ ꯈꯜꯍꯧꯔꯤ. ꯊꯥ ꯁꯨꯔꯝꯃꯅꯤ, ꯌꯨꯝꯗꯒꯤ ꯄꯥꯎ ꯂꯥꯛꯑꯝꯃꯅꯤ. ꯑꯩꯅ ꯇꯧꯔꯤꯁꯤꯕꯨ ꯀꯩꯅꯣ? ꯄꯨꯟꯁꯤꯗ ꯏꯆꯥꯒꯤ ꯑꯍꯥꯟꯕ ꯃꯁꯛ ꯎꯕ ꯐꯪꯉꯣꯏꯗꯧꯔꯤꯕ ꯖꯥꯠꯂꯥ? ꯅꯠꯇꯦ, ꯃꯁꯤ ꯑꯩꯒꯤ ꯈꯨꯠꯇ ꯂꯩꯕꯅꯤ. ꯅꯨꯡꯁꯥ ꯅꯦꯝꯊꯔꯛꯄ ꯃꯇꯝꯗꯨꯗ ꯈꯝꯕꯗꯨ ꯃꯈꯣꯏꯒꯤ ꯊꯕꯛ ꯁꯨꯐꯝꯗꯨꯗ ꯂꯥꯛꯏ. ꯏꯅꯥꯎꯗꯤ ꯅꯤꯡꯉꯣꯜ ꯃꯋꯥ ꯑꯣꯟꯈꯤꯕꯗꯩ ꯁꯛꯁꯨ ꯒꯣꯟꯊꯣꯡꯅ ꯐꯖꯊꯣꯛꯈ꯭ꯔꯦꯅꯦ ꯍꯥ. ꯅꯣꯛꯐꯦꯠꯇꯃꯛ ꯇꯧꯔꯝꯃꯤ ꯈꯝꯕꯗꯨ. ꯑꯗꯨꯒ ꯆꯨꯝꯅ ꯆꯪꯈꯤꯗꯨꯅ ꯁꯅꯥꯍꯜꯗ ꯍꯪꯉꯤ. ꯀꯩ ꯂꯩꯔꯦ? ꯀꯩ ꯇꯧꯔꯦ ꯍꯥꯏꯕꯅꯣ ꯏꯇꯥꯎ? ꯌꯨꯝꯗꯒꯤ ꯄꯥꯎ ꯂꯥꯛꯏ. ꯀꯔꯝꯕ ꯄꯥꯎ? ꯄꯦꯅꯨꯗꯣ ꯃꯃꯥꯏ ꯃꯃꯤꯠ ꯄꯥꯡꯒꯗꯧꯔꯦꯌꯦ. ꯍꯥꯏꯕꯕꯨ ꯀꯩꯅꯣ? ꯅꯪ ꯍꯧꯖꯤꯛ ꯀꯔꯤ ꯇꯧꯒꯦ ꯈꯜꯂꯤꯅꯣ? ꯑꯩ ꯑꯃꯨꯛꯇ ꯇꯥꯟꯅꯈꯤꯒꯦ. ꯈꯝꯕ, ꯅꯪ ꯅꯨꯄꯥꯅꯤ. ꯅꯁꯥꯅ ꯆꯠꯂꯤꯕ ꯂꯝꯕꯤꯗꯣ ꯂꯥꯜꯂꯦ ꯈꯪꯉꯕꯗꯤ ꯍꯟꯇꯣꯔꯛꯑꯣ. ꯅꯪꯒꯤꯗꯃꯛ ꯑꯩꯈꯣꯏ ꯃꯌꯥꯝ ꯂꯩꯔꯤ. ꯐꯔꯁꯨ ꯐꯠꯇ꯭ꯔꯁꯨ ꯅꯃꯤꯠꯇ ꯑꯍꯥꯟꯕ ꯎꯒꯗꯕ ꯅꯆꯥꯅꯤ. ꯍꯣꯏ ꯏꯇꯥꯎ, ꯑꯩ ꯕꯥꯞ ꯂꯣꯏꯅ ꯇꯥꯏ. ꯑꯊꯨꯕ ꯃꯇꯝꯗ ꯆꯠꯄꯅ ꯐꯒꯅꯤ ꯈꯜꯂꯦ, ꯃꯤꯔꯣꯟꯒ ꯂꯩꯇꯕꯗꯨꯗ. ꯑꯩ ꯆꯠꯅꯕ ꯇꯧꯔꯒꯦ. ꯐꯨꯝꯕꯪꯅꯔꯕ ꯋꯥꯈꯜꯗꯨ ꯄꯨꯗꯨꯅ ꯌꯨꯝꯗ ꯍꯜꯂꯛꯂꯤ. ꯄꯨꯛꯅꯤꯡ ꯂꯩꯇꯥꯐꯝ ꯈꯪꯗꯕꯅ ꯉꯁꯥꯏꯗꯒꯤ ꯉꯥꯏꯔꯝꯂꯤꯕ ꯊꯕꯥꯅ ꯈꯝꯕ ꯍꯦꯛ ꯎꯕꯒ ꯆꯦꯟꯁꯤꯟꯗꯨꯅ ꯍꯪꯉꯤ. ꯇꯥ ꯈꯝꯕ, ꯀꯩꯒꯤ ꯑꯣꯏꯔꯝꯃꯒꯦ? ꯑꯩ ꯌꯨꯝꯗ ꯆꯠꯇ ꯌꯥꯗ꯭ꯔꯦ. ꯀꯩꯒꯤ? ꯑꯩꯒꯤ ꯅꯨꯄꯤꯗꯣ ꯑꯉꯥꯡ ꯎꯅꯕꯒꯤ ꯃꯇꯝ ꯁꯨꯔꯦꯅ ꯌꯨꯝꯗꯒꯤ ꯄꯥꯎ ꯂꯥꯛꯏ. ꯅꯠꯇꯦ, ꯅꯪ ꯑꯩ ꯊꯥꯗꯣꯛꯑꯒ ꯆꯠꯄ ꯌꯥꯔꯣꯏꯌꯦ. ꯍꯟꯗꯛ ꯆꯠꯄꯗ ꯅꯪ ꯑꯩꯒꯤ ꯃꯔꯤꯁꯦ ꯌꯨꯝꯗ ꯍꯥꯏꯔꯝꯃꯒꯦ. ꯑꯩ ꯑꯗꯨꯁꯨ ꯉꯝꯃꯣꯏ. ꯅꯪ ꯆꯠꯂꯗꯤ ꯑꯩꯅ ꯇꯨꯡꯗ ꯏꯟꯅꯔꯛꯀꯅꯤ. ꯑꯩꯁꯨ ꯂꯥꯛꯀꯅꯤ. ꯃꯇꯥꯡ ꯃꯇꯝ ꯆꯥꯗꯦ ꯊꯕꯥ. ꯅꯨꯃꯤꯠꯇꯨꯃ ꯊꯕꯥꯒ ꯈꯝꯕꯒ ꯉꯥꯡꯅꯔꯤ. ꯉꯥꯡꯅꯕ ꯌꯥꯕ ꯉꯥꯡꯅꯔꯤ. ꯎꯄꯥꯏ ꯂꯩꯇꯦ. ꯊꯕꯥꯒꯤ ꯃꯔꯜꯅ ꯍꯤꯡꯕ ꯑꯣꯏꯕꯅ ꯆꯠꯄ ꯉꯝꯗ꯭ꯔꯦ. ꯁꯦꯜ ꯈꯔ ꯄꯤꯗꯨꯅ ꯁꯅꯥꯍꯜꯗ ꯑꯁꯨꯝꯅ ꯍꯥꯏꯔꯛꯏ. ꯏꯇꯥꯎ, ꯁꯦꯜꯁꯦ ꯑꯝꯇ ꯌꯨꯝ ꯌꯧꯅꯕ ꯊꯥꯕꯤꯈꯣ. ꯅꯪ ꯆꯠꯂꯔꯣꯏ ꯍꯥꯏꯔ? ꯑꯩꯅ ꯌꯨꯝ ꯆꯠꯄꯗ ꯊꯕꯥ ꯄꯨꯗꯕ ꯌꯥꯗ꯭ꯔꯤ. ꯑꯗꯨꯅ ꯃꯇꯝ ꯈꯔ ꯂꯩꯔꯒ ꯆꯠꯂꯒꯦ. ꯄꯦꯅꯨꯗꯨ ꯃꯁꯥ ꯁꯣꯜꯂꯤꯉꯩꯁꯤꯗ ꯁꯤꯒꯨꯝꯕ ꯄꯥꯎ ꯇꯥꯕ ꯅꯨꯡꯉꯥꯏꯔꯣꯏ. ꯅꯪ ꯅꯊꯝꯃꯣꯏ ꯑꯗꯨ ꯌꯥꯝ ꯀꯟꯈ꯭ꯔꯕꯣ ꯏꯇꯥꯎ?
Somdana noma hokibana hojikti makum matha sure penudu. Lakhini khanna ngaijari mapuroi babu. Ima, angang da pau thakibadu kamdaure. Lak ani di hairei. Makhoi tadadubu thengnarakpa jalo tasingna. Khangdi bema. Ima dine adu kupthana su hangudre. Mamauda haidoktabagi wani mamadu chingnarabani. Machana chalamdaida yalamliba wamangduga oirakliba phibamsiga. Mathangi numitki ayuktani sanahaldu lai. Ima, Penu, tabro. Kana. Oh, aise khamba khoiga langphai chatminabani. Ima si Penu gi ima oidiro. Hoi ibungo. Maku matha surakpasida ima si pakhatana chelaklabani. Mangolda kakhalo ibungo sida phamu. Aine ina makhoi kauthorake ngaihak ngairamu. Ngaihake matung khambagi mama thorai. Sanahala nataudi. Ima itaudu nongmanini leraga laage na hairi. Si senpham si pirei. Sanahal imada oidaba nganganu. Aina chingnari si sumgadawribra. Nataudu kaidau hawi. Sengna imada hayu. Ima. Hayu Sanahal. Sida sanaba nungairoi. Aigi yumda lakpiyu. Phari. Ai hure lake. Adudi ai muk satlukhige ima. Somdana thabana ngamduna khambadu mayum sathandri. Sel khara piduna phanaba silo hairabada upai leite. Sanahalda haijaduna khambana mayumda sel thilluba tharakpani. Thokiba thodok pumba khambagi mamada Sanahalna hobadagi loiba phauba wari liduna khangalli. Mama mahakti machagi sajattu khanglakpada makokta brazali sing tarakpagum thokri. Hasipo aina tawgadoriba sibu karinone Sanahal. Ima thoina khanjinbiruno. Karamna khalloiduino. Masiba honaribro. Magi nupina mamai mami pangadoriba matamsida. Mapuroibana tawriba sibu karino. Ima khangdre neibungo. Sanahal su themjinba yaba themjilli. Satlage haiduna thongal thonglakpada angang ama hobi laktuna pautami. Imabo. Itay madu kainomta hore. Itay magi mamabukna imabu kauruchona laine. Ha, Pictrua, adudi nang amay binunga lay kaururo. Imabu yumda chatlamage. Asumna makoy hobi chenduna amay bitana duna Penudu angang unari. Sanahal na thabang maphamda lakpadu khambawana ngairami. Itaw, yumgi kari paulere, kamdaure. Nachanupa ama phangi. Ha, ichanupa. Nachadu uningbaga phawdro nangbo. Nanga thabagagi wari pumba aina nakhoi mada hai. Penudi khanglabra. Khangamoi. Imana suhairamoi. Imado thamoy yam kairamgani. Nang adudi khangbro. Yumda thuna hanaba taw. Hoi taw. Ay amuk chatlukhigi. Machadu uningbana khamba leifam khanglamdi sagani thakani khangdri magi matawdu thabasu sumsum chingnaraktuna wakhalama khalli. Aibu kanaga wari tanasige. Phari inama kusumga ekta tanaragi. Asum khallakladuna kusum hoida lai. Inama isaldi udaba kuireda. Yamluba wama leiri. Kari wari no. Thabado mahangna hek khangba makhai kusumna tammi. Wari singdu munna taraba tungda kusumna hairai. Hai pangano apangbi. Hojiki oina nupa se nangi nanaktani leirisi. Nangna chawi aduna khudum chanabu hatno. Kamdongna aigi oigani nama. Ahal laman khangna khambagi nupi oigadaba. Hojiki oinadi nangna oirise. Lamleima lamda lauraga leiba lamleima. Yumleima oige hairabadi yumdada leigadaba khangabra. Kusumgi wado munna taraba tung wakal khalakpagum harauna. Aisu thabanidana. Aina toropado muyengoi nama. Masege matungdagi thabana khambada mabu yumda pubiro haina takpa hawi. Tathot hojikti pansu loikre. Nahanwai nangna wa mahaibadubu kamdaubano. Leiriba makhoi mama machana chingnakhidra haiduna pakhatli. Mamausu inauribanina yamne hena pau nungaitaba tahaningde. Inama aisu inamada hodoke tauramlibani. Lakliba ningthokaba numisida chatlasirana khalliba. Aduda yumsida inama khak leihobadu. Adugidi ichanupa ngasi hayengsida yauraanida. Tawbagibudi tathot ka Penugada manimna haijenbani. Phare ibungona yumsidabu yaurakladi. Adudi pocha yumsin tansinba hauba yaredana. Ngasi thangjani hayeng hangsita ngaire. Hoi inama. Somdasu thabana takke yauna taklabaduda khamba leifam khangdri. Thaba madugi thabakdo khara tapna tawsemni. Aibu phagiro. Aidi aduda khangde chattaba yaroi. Hoi chasi aduba tha ni hum leikisi haibanida. Ai ngaiba ngamaroi. Hojik madugi matam nate. Aibu nangna laure haibadu tang miyam mamangda thokpiyu haibani. Hoi se chatlasi.
ꯃꯕꯨꯛꯇ ꯈꯜꯂꯤ ꯊꯣꯛꯑꯕ ꯃꯥꯏꯅ ꯂꯥꯛꯆꯔꯁꯅꯤ꯫ ꯅꯤꯡꯊꯧꯀꯥꯕ ꯅꯨꯃꯤꯠꯅꯤ ꯄꯦꯅꯨ ꯃꯃꯥ ꯃꯆꯥꯁꯨ ꯆꯠꯅꯕ ꯁꯦꯝ ꯁꯥꯔꯤ꯫ ꯁꯣꯝꯗꯁꯨ ꯊꯕꯥꯒ ꯈꯝꯕꯒ ꯌꯨꯝꯗ ꯆꯠꯅꯕ ꯊꯣꯔꯛꯂꯤ꯫ ꯏꯃꯥ, ꯍꯧꯖꯤꯛ ꯐꯥꯎꯕ ꯃꯈꯣꯏ ꯇꯥꯁꯨ ꯂꯥꯛꯇꯦ꯫ ꯌꯨꯝꯁꯤꯗ ꯅꯇꯣꯝꯇ ꯂꯩꯍꯧꯕꯗꯨꯕꯨ ꯅꯨꯡꯉꯥꯏꯒꯗ꯭ꯔꯣ? ꯃꯃꯧꯒꯤ ꯋꯥꯗꯨ ꯇꯥꯕꯗ ꯃꯅꯦꯝꯗꯨ ꯃꯄꯤ ꯏꯔꯥ ꯆꯦꯜꯂꯤ ꯑꯗꯨꯒ ꯇꯞꯅ ꯈꯨꯝꯃꯤ꯫ ꯏꯃꯥꯒꯤꯗꯤ ꯀꯩꯁꯨ ꯈꯜꯂꯨꯅꯨ꯫ ꯏꯕꯨꯡꯉꯣꯁꯨ ꯉꯁꯤꯀꯥꯗꯤ ꯌꯧꯔꯛꯄ ꯌꯥꯔꯦꯗ꯫ ꯅꯪꯗ ꯅꯁꯥꯗꯣ ꯀꯜꯍꯜꯂꯨ, ꯏꯁꯨꯁꯨ ꯅꯥꯍꯟꯕ ꯌꯥꯗꯦ꯫ ꯏꯅꯝꯃ, ꯃꯤꯔꯣꯜ ꯂꯩꯇꯕꯁꯤꯗ ꯇꯧꯕꯅꯤ, ꯋꯥꯔꯧꯕꯤꯅꯨ꯫ ꯑꯩꯈꯣꯏ ꯑꯃꯨꯛ ꯌꯧꯅꯕ ꯇꯧꯔꯒꯦ꯫ ꯍꯣꯏ ꯍꯣꯏ, ꯊꯦꯡꯈꯤꯅꯕꯅꯤ꯫ ꯀꯗꯥꯏ ꯄꯣꯠꯆꯩꯗꯨ ꯏꯃꯥ ꯄꯨꯊꯣꯛꯄ ꯍꯧꯔꯒꯦ꯫ ꯂꯩꯀꯥꯏꯒꯤ ꯁꯟꯒꯥꯔꯤ ꯑꯃ ꯅꯦꯛꯇꯨꯅ ꯊꯣꯡꯒꯥꯜꯗ ꯈꯥꯝꯂꯤꯕꯗꯨꯗ ꯄꯣꯠꯆꯩꯗꯨ ꯍꯥꯞꯀꯠꯂꯤ꯫ ꯂꯣꯏꯔꯕ ꯇꯨꯡꯗ ꯄꯦꯅꯨꯗꯨ ꯃꯅꯦꯝꯕꯨ ꯈꯨꯔꯨꯝꯖꯗꯨꯅ ꯃꯥꯡꯒꯣꯜ ꯅꯤꯖꯩ꯫ ꯃꯅꯦꯝꯁꯨ ꯃꯃꯧꯒ ꯃꯁꯨꯒꯕꯨ ꯃꯌꯥ ꯆꯤꯛꯄꯤꯗꯨꯅ ꯃꯅꯝ ꯅꯝꯕꯤꯗꯨꯅ ꯃꯉꯥꯜ ꯄꯤꯕꯤ꯫ ꯆꯠꯂꯨꯈꯤꯒꯦꯀꯣ ꯏꯃꯥ꯫ ꯏꯅꯝꯃ, ꯆꯠꯂꯨꯈꯤꯒꯦ꯫ ꯍꯣꯏ ꯍꯣꯏ, ꯅꯁꯥꯗꯣ ꯀꯟꯅꯕ ꯍꯣꯠꯅꯧꯀꯣ꯫ ꯏꯁꯨꯕꯨ ꯅꯥꯍꯟꯒꯅꯨꯀꯣ ꯇꯊꯣꯠ꯫ ꯃꯇꯥꯡ ꯑꯁꯤꯗ ꯀꯅꯥꯒꯤ ꯃꯔꯥꯜꯅꯣ ꯍꯥꯏꯔꯤꯕ ꯋꯥꯔꯤ ꯑꯁꯤꯒꯤ ꯑꯅꯤꯁꯨꯕ ꯇꯥꯡꯀꯛ ꯂꯣꯏꯁꯤꯟꯖꯔꯦ꯫ ꯑꯊꯨꯕ ꯃꯇꯝꯗ ꯃꯈꯥ ꯇꯥꯕ ꯑꯦꯄꯤꯁꯣꯗ ꯑꯃꯨꯛ ꯄꯨꯗꯨꯅ ꯂꯥꯛꯆꯒꯦ꯫